ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯥꯇꯦꯛ ꯀꯧꯕ ꯅꯨꯄꯥꯗꯨ ꯂꯣꯏꯅꯕꯤ ꯂꯩꯈꯤꯗꯕ ꯆꯍꯤ ꯐꯥꯖꯤꯜꯂꯛꯀꯗꯧꯔꯦ꯫ ꯐꯥꯒꯤ ꯐꯥꯒꯤꯗꯒꯤ ꯅꯨꯄꯤ ꯌꯥꯎꯗꯕ ꯌꯨꯝꯕꯥꯜ ꯍꯥꯏꯕꯗꯨ ꯃꯊꯣꯡ ꯀꯌꯥ ꯆꯥꯔꯛꯇ꯭ꯔꯦ꯫ ꯃꯔꯛꯇꯨꯗ ꯃꯥꯕꯨ ꯅꯨꯡꯁꯤꯕ ꯍꯥꯏꯗꯨꯔꯥ ꯀꯔꯤꯅꯣ ꯈꯪꯗꯦ, ꯃꯤ ꯑꯌꯥꯝꯕꯅ ꯅꯨꯄꯤ ꯑꯃ ꯊꯤꯖꯤꯜꯂꯨ, ꯊꯤꯖꯤꯜꯂꯨ ꯍꯥꯏꯗꯨꯅ ꯀꯟꯅ ꯍꯦꯛꯇ ꯇꯛꯁꯤꯜꯂꯛꯂꯝꯃꯤ꯫ ꯑꯍꯥꯟꯕꯗꯗꯤ ꯃꯥꯁꯨ ꯃꯥꯒꯤ ꯂꯣꯏꯅꯕꯤ ꯑꯗꯨꯅ ꯂꯩꯈꯤꯗ꯭ꯔꯕꯁꯨ ꯑꯇꯣꯞꯄ ꯀꯅꯥ ꯑꯃꯕꯨ ꯍꯟꯅ ꯌꯦꯡꯂꯔꯣꯏ ꯍꯥꯏꯅ ꯈꯜꯂꯝꯕꯅꯤ꯫ ꯑꯗꯨꯕꯨ ꯏꯃꯨꯡ ꯑꯗꯨꯒꯤ ꯑꯣꯏꯔꯤꯕ ꯐꯤꯕꯝꯗꯨꯗ ꯋꯥꯈꯜ ꯈꯖꯤꯛ ꯈꯟꯊꯕ ꯃꯥꯅ, "ꯑꯁ, ꯑꯩꯕꯨ ꯃꯌꯥꯝꯅ ꯅꯨꯄꯤ ꯑꯃ ꯊꯤꯅꯕ ꯍꯥꯏꯔꯤꯕꯁꯤꯅ, ꯃꯁꯤꯗ ꯌꯥꯕꯅ ꯐꯗꯧꯔꯤꯕ꯭ꯔꯥ ꯀꯔꯤꯅꯣ ꯈꯪꯗ꯭ꯔꯦ꯫ ꯏꯇꯣꯝꯇꯅ ꯏꯃꯨꯡ ꯃꯅꯨꯡꯁꯨ ꯍꯣꯠꯅꯕ, ꯁꯦꯜꯁꯨ ꯑꯃꯨꯛ ꯇꯥꯟꯅꯕ ꯍꯣꯠꯅꯕꯁꯤ ꯑꯣꯟꯊꯣꯛꯅ ꯋꯥꯔꯦ꯫" ꯑꯗꯨꯝꯅ ꯃꯥꯅ ꯃꯣꯟꯗ꯭ꯔꯪ ꯇꯧꯗꯨꯅ ꯂꯩꯔꯤꯉꯩꯗꯨꯗ ꯇꯥꯟ ꯍꯦꯛ ꯆꯥꯅ ꯃꯅꯦ ꯊꯣꯛꯄꯤ ꯑꯃꯁꯨ ꯂꯥꯛꯇꯨꯅ, "ꯍꯩ, ꯅꯥꯇꯦꯛ! ꯅꯥꯇꯦꯛ!" ꯅꯥꯇꯦꯛ ꯏꯈꯪ ꯈꯪꯅ, "ꯏꯅꯦ, ꯑꯩꯗꯤ ꯏꯅꯦ ꯂꯥꯛꯄꯒ ꯑꯝꯇ ꯈꯪꯍꯧꯗ꯭ꯔꯦ꯫" "ꯅꯠꯇꯦ ꯅꯪꯕꯨ, ꯑꯩ ꯂꯥꯛꯄꯒ ꯑꯝꯇ ꯈꯪꯗꯕ ꯃꯈꯩ ꯃꯪꯂꯒ ꯂꯩꯔꯝꯂꯤꯕꯁꯤꯕꯨ ꯀꯔꯤ ꯋꯥꯈꯜ ꯈꯜꯂꯤꯅꯣꯅꯦ? ꯅꯠꯇꯦ, ꯇꯣꯝꯕꯤꯒꯤ ꯋꯥꯈꯜ ꯑꯃꯨꯛ ꯈꯜꯂꯤꯕ꯭ꯔꯥ? ꯃꯤꯑꯣꯏꯕ ꯑꯩꯈꯣꯏꯁꯦ ꯂꯣꯏꯅ ꯁꯤꯗꯧꯔꯤꯕꯅꯤ, ꯑꯍꯜ ꯑꯀꯣꯟꯒꯤ ꯋꯥꯇꯅꯤ꯫" "ꯍꯣꯏꯅꯦ, ꯏꯅꯦꯅ ꯍꯥꯏꯗꯨꯁꯨ ꯆꯨꯝꯃꯤ꯫ ꯑꯗꯨꯕꯨ ꯃꯃꯥ ꯂꯩꯇꯕꯗꯒꯤ ꯏꯇꯣꯝꯇ ꯏꯃꯨꯡꯒꯤ ꯚꯥꯔ ꯄꯨꯝꯕꯁꯦ ꯄꯨꯕꯗ ꯋꯥꯔꯦ꯫ ꯑꯗꯨꯒꯤ ꯈꯜꯂꯝꯂꯤꯕꯅꯤ꯫" "ꯑꯗꯨꯕꯨꯗꯤ ꯏꯕꯨꯡꯉꯣ, ꯈꯨꯕꯥꯛ ꯅꯥꯝꯃꯗ ꯈꯨꯕ ꯃꯈꯣꯜ ꯊꯣꯛꯇꯦ ꯍꯥꯏꯅꯔꯤꯕꯅꯤ꯫ ꯏꯅꯦꯒꯤ ꯋꯥꯗꯤ ꯅꯪꯅꯦ ꯑꯊꯨꯕꯗ ꯅꯨꯄꯤ ꯑꯃ ꯊꯤꯖꯤꯟꯅꯕ ꯇꯧꯁꯤ ꯍꯥꯏꯁꯤꯗ ꯂꯩꯔꯦ꯫ ꯅꯪꯅ ꯀꯔꯤ ꯈꯜꯂꯤꯕ ꯍꯥꯏꯗꯨꯗꯤ ꯈꯪꯗ꯭ꯔꯦ꯫ ꯌꯥꯅꯤꯡꯕ ꯌꯥꯅꯤꯡꯗꯕ ꯍꯥꯏꯗꯨꯅ ꯅꯪꯒꯤ ꯋꯥꯈꯜꯗ ꯂꯩꯔꯦ꯫" ꯍꯥꯏꯅ ꯃꯦꯝꯆꯥꯗꯨ ꯃꯥꯅ ꯊꯣꯛꯄ ꯑꯃ ꯂꯦꯞꯇꯅ ꯉꯥꯡꯂꯤ꯫ ꯅꯥꯇꯦꯛꯁꯨ ꯃꯅꯦꯅ ꯉꯥꯡꯂꯤꯕ ꯃꯌꯥꯝꯗꯨ ꯇꯥꯅꯤꯡꯗ꯭ꯔꯗꯨꯅ ꯃꯔꯛ ꯐꯠ ꯊꯠꯂꯒ, "ꯍꯣꯏ ꯆꯦ ꯏꯅꯦ, ꯑꯩꯁꯨ ꯃꯔꯨꯞ ꯃꯄꯥꯡ ꯈꯔꯒ ꯀꯔꯤ ꯀꯝꯗꯧꯕ ꯌꯥꯒꯦ ꯍꯥꯏꯗꯨꯅ ꯑꯝꯇ ꯈꯟꯅꯈꯤꯒꯦ꯫" "ꯍꯣꯏꯅꯦ, ꯅꯪꯅꯕꯨ ꯑꯗꯨꯝꯅ ꯍꯥꯏꯔꯕꯗꯤ ꯐꯔꯦꯗꯅ꯫ ꯐꯔꯦ, ꯐꯔꯦ, ꯅꯪꯅ ꯈꯜꯂꯕꯗꯤ ꯅꯅꯦꯁꯨ ꯑꯃꯨꯛ ꯍꯟꯈꯤꯅꯕ ꯇꯧꯔꯒꯦ꯫" "ꯊꯤꯟꯗꯣꯛꯆꯗ꯭ꯔꯦ ꯏꯅꯦ, ꯑꯁꯨꯝ ꯂꯩꯖꯍꯧꯔꯦ꯫" "ꯑꯣ, ꯌꯥꯔꯦ, ꯌꯥꯔꯦ, ꯑꯩ ꯑꯗꯨꯝ ꯍꯥꯏꯗꯣꯛꯈ꯭ꯔꯒꯦ," ꯍꯥꯏꯅ ꯃꯦꯝꯆꯥꯗꯨ ꯉꯥꯡ ꯉꯥꯡꯗꯅ ꯊꯣꯛꯈꯤꯔꯝꯃꯤ꯫ ꯅꯥꯇꯦꯛꯁꯨ ꯃꯅꯦꯅ ꯊꯣꯛꯈ꯭ꯔꯕꯗ ꯃꯇꯣꯝꯇ ꯃꯆꯤꯟꯗ ꯇꯞꯅ, "ꯍꯥꯏꯁꯨ ꯍꯥꯏꯕꯅꯤ, ꯑꯩꯕꯨ ꯈꯣꯝꯕ ꯍꯣꯏꯒ ꯀꯔꯤ ꯇꯧꯕ ꯌꯥꯏ ꯍꯥꯏꯗꯅ ꯇꯥꯟꯅꯔꯨꯕꯅ ꯐꯗꯧꯕꯨ ꯃꯥꯜꯂꯤ" ꯍꯥꯏꯅ ꯅꯥꯇꯦꯛꯇꯨ ꯐꯨꯛ ꯍꯧꯒꯠꯂꯒ ꯃꯈꯣꯡꯗꯨ ꯊꯥꯡꯒꯦ ꯇꯧꯕꯗ ꯊꯣꯡꯖꯤꯜ ꯃꯄꯥꯜꯗ ꯂꯦꯞꯂꯤꯕ ꯃꯆꯥꯅꯨꯄꯥ ꯑꯗꯨꯅ ꯏꯀꯟ ꯀꯟꯗꯅ, "ꯕꯥꯕꯥ, ꯑꯩ ꯍꯩꯉꯥꯟ ꯆꯥꯅꯤꯡꯉꯤ꯫" "ꯑꯩꯅꯦ ꯅꯥꯄꯟ ꯈꯣꯝꯕ ꯍꯣꯏꯗ ꯑꯃꯨꯛꯇ ꯆꯠꯂꯨꯈꯤꯒꯦ꯫ ꯑꯗꯨꯒ ꯍꯜꯂꯛꯄꯗꯨꯗꯅꯦ ꯀꯩꯊꯦꯜꯗꯒꯤ ꯂꯩꯔꯛꯂꯒꯦ꯫ ꯑꯗꯣ ꯌꯨꯝꯗꯒꯤ ꯍꯦꯟꯗꯣꯛꯂꯝꯒꯅꯨ, ꯌꯨꯝꯁꯤ ꯁꯪꯂꯝꯃꯨꯀꯣ꯫" "ꯍꯣꯏ ꯄꯥꯕ, ꯑꯗꯣ ꯁꯣꯏꯗꯅꯗꯤ ꯂꯩꯔꯛꯎꯀꯣ꯫ ꯑꯩ ꯌꯨꯝꯗꯒꯤ ꯍꯦꯟꯗꯣꯛꯇꯕꯤ ꯂꯩꯔꯝꯒꯦꯕ꯫" "ꯏꯄꯥꯅ ꯏꯆꯥꯅ ꯆꯥꯅꯤꯡꯕ ꯍꯩꯉꯥꯟꯗꯣ ꯁꯣꯏꯗꯅ ꯂꯩꯕꯤꯔꯛꯇꯧꯔꯤꯕꯅꯤ꯫ ꯅꯪꯅꯦ ꯌꯨꯝꯗꯒꯤ ꯍꯦꯟꯗꯣꯛꯇꯕꯤ ꯂꯩꯔꯝꯃꯨ, ꯆꯠꯊꯣꯛꯂꯝꯒꯅꯨꯀꯣ" ꯍꯥꯏꯅ ꯅꯥꯇꯦꯛꯇꯨ ꯃꯆꯥꯅꯨꯄꯥꯗ ꯆꯦꯛꯁꯤꯟꯅ ꯂꯩꯔꯝꯃꯨ ꯍꯥꯏꯅ ꯍꯥꯏꯕ ꯌꯥꯕ ꯋꯥ ꯈꯔ ꯍꯥꯏꯔꯝꯂꯒ ꯃꯇꯥꯎ ꯈꯣꯝꯕ ꯍꯣꯏꯔꯣꯝꯗ ꯂꯥꯛꯂꯝꯃꯤ꯫ ꯈꯣꯝꯕꯁꯨ ꯁꯣꯝꯗ ꯃꯌꯨꯝꯗ ꯃꯥꯒꯤ ꯂꯣꯏꯅꯕꯤꯒ ꯀꯟꯅ ꯈꯠꯅꯗꯨꯅ ꯂꯩꯔꯝꯕꯅꯤ꯫ ꯃꯇꯥꯎ ꯆꯪꯂꯛꯄꯗꯨ ꯎꯕꯗ ꯃꯥꯒꯤ ꯅꯨꯄꯤꯗ ꯑꯣꯟꯁꯤꯜꯂꯒ, "ꯑꯩ, ꯃꯤ ꯂꯥꯛꯏ꯫ ꯅꯪꯒꯤ ꯏꯁꯧꯗꯣ ꯀꯣꯟꯅ ꯂꯥꯡ꯫ ꯆꯠꯂꯣ, ꯏꯃꯨꯡ ꯆꯪꯉꯣ꯫" "ꯑꯁꯤꯒꯤ ꯄꯥꯈ꯭ꯔꯥꯁꯤ ꯂꯥꯛꯄꯒꯤꯔꯣ ꯅꯪꯅ ꯑꯩꯕꯨ ꯏꯃꯨꯡꯗ ꯆꯪꯉꯣ ꯍꯥꯏꯔꯤꯁꯦ? ꯍꯩ, ꯃꯤ ꯇꯥꯔꯒ ꯅꯨꯡꯉꯥꯏꯔꯣꯏꯅꯦ ꯅꯪꯕꯣ꯫ ꯆꯠꯂꯣ, ꯅꯪꯒꯤ ꯍꯧꯅꯕꯤꯗꯣ ꯇꯧꯔꯛꯂꯒ ꯃꯤ ꯏꯀꯥꯏꯈꯤꯅꯕꯅꯤ꯫ ꯑꯝꯇ ꯆꯪꯉꯣ ꯍꯥꯏꯗꯤ ꯀꯣꯛ ꯆꯪꯈ꯭ꯔꯣ ꯍꯩ꯫" "ꯍꯣ, ꯑꯩꯕꯨꯗꯤ ꯆꯪꯈꯤꯒꯦ꯫ ꯑꯗꯨꯒꯅꯦ, ꯑꯁꯤꯒꯤ ꯄꯥꯈ꯭ꯔꯥꯁꯤꯒ ꯍꯦꯛ ꯑꯣꯟꯁꯤꯟꯅꯔꯒ ꯃꯊꯣꯡ ꯍꯦꯛ ꯆꯥꯗꯕ ꯊꯕꯛ ꯇꯧꯔꯛꯂꯕ ꯑꯩꯅ ꯀꯩꯗꯧꯒꯦ ꯌꯦꯡꯉꯣꯕ꯫ ꯍꯥꯏꯔꯤꯕꯁꯤꯅꯤ, ꯑꯩꯅ ꯀꯩꯗꯧꯒꯦ ꯌꯦꯡꯉꯣꯕ" ꯍꯥꯏꯅ ꯂꯥꯏꯕꯤꯗꯨ ꯐꯦꯠ ꯍꯥꯏꯗꯣꯛꯂꯒ ꯏꯃꯨꯡꯗ ꯁꯥꯎꯅ ꯆꯪꯈꯤꯔꯝꯃꯤ꯫ ꯈꯣꯝꯕꯁꯨ ꯆꯪꯈ꯭ꯔꯤꯕ ꯃꯇꯨꯔꯣꯝꯗ ꯍꯥꯏꯐꯦꯠ ꯃꯈꯨꯠ ꯊꯤꯜꯂꯒ ꯃꯆꯤꯟꯗ ꯇꯞꯅ, "ꯁꯤ ꯅꯨꯄꯤꯁꯤꯗꯤꯕ꯫ ꯏꯇꯥꯎ, ꯀꯔꯤ ꯂꯩꯔꯒꯦ? ꯁꯣꯝꯗ ꯍꯦꯛꯇ ꯆꯪꯂꯛꯑꯣ꯫" "ꯑꯩꯁꯦ ꯈꯟꯐꯝ ꯈꯪꯗꯗꯅ ꯏꯇꯥꯎꯒ ꯋꯥꯐꯝ ꯑꯃꯇ ꯇꯥꯟꯅꯒꯦ ꯍꯥꯏꯅ ꯂꯥꯛꯂꯤꯕꯅꯤ꯫" "ꯀꯔꯤ ꯋꯥꯅꯣꯅꯦ? ꯌꯥꯅꯤ, ꯁꯣꯝꯗ ꯍꯦꯛꯇ ꯐꯝꯃꯨꯁꯦ, ꯑꯗꯨꯒ ꯀꯔꯤꯅꯣ ꯍꯥꯏꯗꯣ ꯇꯞꯅ ꯇꯥꯟꯅꯁꯤ꯫" ꯍꯥꯏꯅ ꯅꯥꯇꯦꯛꯇꯨ ꯊꯥꯔꯤꯕ ꯐꯥꯜꯗꯨꯗ ꯆꯪꯁꯤꯜꯂꯒ ꯐꯝꯂꯝꯃꯤ, ꯑꯗꯨꯒ ꯇꯞꯅ, "ꯏꯆꯜ ꯏꯕꯦꯝꯃꯗꯤ ꯎꯗꯦꯅ, ꯃꯥꯕꯨ ꯂꯩꯇꯕ꯭ꯔꯣ?" "ꯂꯩꯈꯤꯕꯅꯤ ꯏꯃꯨꯡꯗ, ꯁ꯭ꯋꯥꯏꯗ ꯏꯁꯧ ꯂꯥꯡꯕ ꯌꯥꯕ ꯂꯥꯡꯂꯝꯂꯒ ꯆꯪꯈꯤꯕꯗ ꯉꯥꯏꯔꯤꯕꯅꯤ꯫ ꯑꯩꯅ ꯍꯥꯏꯗꯧꯔꯤꯕ ꯋꯥꯁꯤꯒ ꯃꯥꯁꯨ ꯂꯩꯔꯕꯗꯤ ꯏ ꯑꯗꯨꯝ ꯏꯀꯥꯏꯔꯄꯣꯠꯅꯤ꯫" "ꯀꯔꯤ ꯋꯥꯅꯣꯅꯦ ꯏꯇꯥꯎꯒꯤ ꯃꯑꯣꯡꯁꯤꯒ?" "ꯑꯇꯩꯒꯤ ꯅꯠꯇꯦꯗ, ꯑꯩ ꯏꯇꯣꯝꯇꯅ ꯏꯃꯨꯡ ꯃꯅꯨꯡꯁꯨ ꯍꯣꯠꯅꯕ, ꯁꯦꯜꯁꯨ ꯇꯥꯟꯅꯕ ꯍꯣꯠꯅꯕꯁꯤ ꯇꯁꯦꯡꯅ ꯋꯥꯔꯦ꯫ ꯌꯨꯝꯗ ꯂꯩꯔꯒ ꯊꯕꯛ ꯏꯪꯈꯥꯡ ꯁꯨꯕꯁꯤꯁꯨ ꯊꯣꯏꯅ ꯀꯥꯟꯅꯗ꯭ꯔꯦꯗꯣ꯫ ꯂꯥꯡꯐꯩ ꯆꯠꯂꯒ ꯁꯦꯜ ꯇꯥꯟꯗꯧꯕꯁꯨ ꯏꯆꯥ ꯅꯨꯄꯥ ꯄꯤꯛꯄꯗꯣ ꯃꯇꯣꯝꯇ ꯀꯔꯝ ꯍꯨꯟꯗꯣꯛꯂꯝꯒꯅꯤ ꯈꯟꯕꯗ ꯈꯣꯡꯁꯦ ꯊꯥꯡꯗꯨꯅ ꯆꯠꯄ ꯉꯝꯗ꯭ꯔꯦ꯫ ꯑꯗꯨꯅ ꯑꯩꯁꯦ ꯀꯩꯗꯧꯗꯧꯕꯅꯣ ꯍꯥꯏꯗꯅ ꯈꯟꯐꯝ ꯈꯪꯗꯗꯅ ꯏꯇꯥꯎꯒꯤꯗ ꯂꯥꯛꯂꯤꯕꯅꯤ꯫" ꯈꯣꯝꯕ ꯃꯇꯥꯎꯅ ꯍꯥꯏꯔꯛꯂꯤꯕ ꯋꯥꯗꯨ ꯃꯨꯟꯅ ꯇꯥꯔꯒ ꯉꯥꯏꯍꯥꯛ ꯋꯥꯈꯜ ꯇꯧꯗꯨꯅ ꯂꯩꯔꯝꯃꯤ꯫ ꯃꯇꯥꯎꯅ ꯍꯥꯏꯅꯤꯡꯂꯤꯕꯗꯨ ꯀꯔꯤꯅꯣ ꯍꯥꯏꯕ ꯂꯧꯁꯤꯟꯕ ꯉꯝꯂꯕ ꯀꯥꯟꯗ ꯇꯞꯅ, "ꯑꯣ, ꯑꯩ ꯈꯪꯉꯦ, ꯑꯩ ꯈꯪꯉꯦ, ꯏꯇꯥꯎꯅ ꯍꯥꯏꯅꯤꯡꯂꯤꯕ ꯋꯥꯗꯣ꯫ ꯑꯗꯣ ꯑꯗꯨꯒꯤ ꯋꯥꯗꯨꯗꯤ ꯏꯃꯨꯡ ꯃꯅꯨꯡ ꯅꯨꯄꯤ ꯑꯉꯥꯡ ꯇꯥꯔꯒ ꯁꯥꯟꯅꯕ ꯅꯨꯡꯉꯥꯏꯇ꯭ꯔꯦ꯫ ꯁꯨꯝ ꯇꯧꯔꯁꯤ, ꯍꯣꯔꯦꯟ ꯅꯨꯃꯤꯗꯥꯡ ꯋꯥꯏꯔꯝꯗꯣ ꯑꯩꯅꯦ ꯅꯣꯏꯗ ꯉꯥꯏꯍꯥꯛ ꯆꯠꯊꯣꯔꯛꯂꯒꯦ, ꯑꯗꯨꯒ ꯍꯦꯛꯇ ꯇꯥꯟꯅꯔꯁꯤ꯫" "ꯑꯗꯣ ꯏꯇꯥꯎ, ꯏꯇꯥꯎ, ꯑꯩꯅ ꯍꯥꯏꯔꯤꯁꯤꯗꯤ, ꯑꯩ ꯍꯣꯔꯦꯟ ꯁꯣꯏꯗꯅ ꯅꯣꯏꯗ ꯂꯥꯛꯂꯒꯦ꯫ ꯃꯗꯨꯒꯤ ꯋꯥꯗꯣ ꯇꯣꯛꯂꯁꯤ꯫ ꯅꯠꯇꯦ, ꯏꯇꯥꯎꯅ ꯁꯤꯗ ꯂꯥꯛꯄꯅꯦ ꯂꯥꯛꯂꯕꯗꯤ ꯏꯆꯥ ꯊꯣꯏꯕ ꯁꯨꯀꯣꯛ ꯄꯨꯕꯤꯔꯛꯄ ꯌꯥꯗ꯭ꯔꯣ? ꯃꯆꯦꯁꯤꯡꯒ ꯁꯤꯗ ꯉꯥꯏꯍꯥꯛ ꯁꯥꯟꯅꯖꯁꯅꯤ꯫ ꯃꯥꯁꯨ ꯃꯇꯣꯝꯇ ꯌꯨꯝꯗ ꯁꯨꯝ ꯂꯩꯕꯁꯤ ꯅꯨꯡꯉꯥꯏꯔꯝꯂꯔꯣꯏꯅꯦ꯫" "ꯑꯁ ꯏꯇꯥꯎ, ꯑꯩ ꯃꯊꯥꯁꯤ ꯁꯥꯃꯟꯗꯅ ꯑꯗꯨꯒꯤ ꯋꯥꯈꯜꯒ ꯑꯣꯏꯔꯨꯗ꯭ꯔꯦ꯫ ꯐꯔꯦ, ꯑꯗꯣ ꯅꯪꯅ ꯍꯣꯔꯦꯟ ꯂꯥꯛꯂꯒꯦ ꯍꯥꯏꯔꯕꯅꯤꯅ ꯑꯩꯁꯨ ꯍꯥꯏꯗꯣꯛꯈ꯭ꯔꯒꯦ꯫" "ꯍꯣꯏ ꯏꯇꯥꯎ, ꯌꯥꯅꯤ, ꯑꯩ ꯊꯤꯟꯗꯣꯛꯀꯦ꯫" "ꯌꯥꯔꯦꯗ, ꯑꯩ ꯑꯗꯨꯝ ꯍꯥꯏꯗꯣꯛꯈ꯭ꯔꯒꯦ꯫ ꯍꯣꯔꯦꯟꯗꯣ ꯈꯔ ꯉꯟꯅ ꯑꯗꯨꯝ ꯂꯥꯛꯑꯣ꯫" "ꯍꯣꯏ, ꯍꯣꯏ, ꯑꯗꯨꯗꯤ ꯑꯩꯁꯨ ꯑꯗꯨꯝ ꯂꯩꯖꯍꯧꯔꯒꯦ꯫" "ꯍꯣꯏ, ꯍꯣꯏ, ꯍꯥꯏꯅꯕꯗꯣ ꯑꯗꯨꯗ ꯀꯥꯎꯕꯤꯅꯨ꯫" ꯍꯥꯏꯅ ꯂꯥꯎꯁꯤꯜꯂꯝꯂꯒ ꯑꯗꯨꯃꯛ ꯅꯥꯇꯦꯛꯇꯨ ꯊꯣꯛꯈꯤꯔꯝꯃꯤ꯫ ꯃꯇꯥꯎꯅ ꯍꯦꯛ ꯊꯣꯛꯈꯤꯕꯒ ꯈꯣꯝꯕꯗꯨ ꯁꯣꯔ ꯑꯁꯥꯡꯕ ꯑꯃ ꯍꯣꯟꯗꯣꯛꯄꯗ ꯉꯥꯏꯔꯤ꯫ ꯑꯗꯨꯕꯨ ꯃꯥꯒꯤ ꯅꯨꯄꯤ ꯃꯆꯤꯟ ꯀꯟꯕꯤꯗꯨ ꯏꯃꯨꯡꯗꯒꯤ ꯐꯟ ꯍꯦꯛꯇ ꯆꯣꯡꯊꯣꯔꯛꯂꯒ, "ꯀꯩ ꯋꯥꯔꯤꯅꯣꯕ? ꯅꯣꯏꯅ ꯌꯨꯝꯁꯤꯗ ꯁꯥꯕ ꯌꯥꯗ ꯃꯥꯒꯤ ꯃꯌꯨꯝꯗ ꯁꯥꯗꯧꯔꯤ ꯋꯥꯔꯤꯗꯨꯕꯨ? ꯍꯥꯏꯌꯣ, ꯀꯔꯤ ꯋꯥꯔꯤꯅꯣꯕ?" "ꯏꯔꯥ, ꯅꯨꯄꯤ ꯑꯉꯥꯡꯅ ꯇꯥꯕꯗ ꯅꯨꯡꯉꯥꯏꯇꯕ ꯋꯥꯔꯤ ꯑꯣꯏꯕꯒꯤꯅꯤꯅꯦ꯫" "ꯍꯣ, ꯑꯗꯨꯕꯨꯅꯦ, ꯀꯔꯤ ꯋꯥꯅꯣ ꯍꯥꯏꯔꯤꯕꯁꯦ?" "ꯏꯔꯥ, ꯃꯁꯤ ꯅꯨꯄꯤꯁꯤꯗꯤ ꯅꯨꯄꯤ ꯑꯉꯥꯡꯅ ꯇꯥꯕꯗ ꯅꯨꯡꯉꯥꯏꯇꯕ ꯋꯥꯔꯤꯅꯤ ꯍꯥꯏꯔꯝꯇꯗ ꯁꯨꯝ ꯄꯪꯍꯪ ꯍꯪꯕ ꯁꯥꯏꯗ꯫ ꯃꯁꯤ ꯅꯨꯄꯤꯁꯤ ꯃꯁꯤ ꯁꯥꯎꯔꯛꯇꯅ ꯐꯨꯊꯔꯛꯄ ꯁꯣꯏꯔꯣꯏꯁꯦ꯫" "ꯀꯔꯤ? ꯀꯔꯤꯒꯤ ꯐꯨꯗꯧꯔꯤꯕ? ꯍꯥ? ꯀꯔꯤꯒꯤ ꯐꯨꯗꯧꯔꯤꯅꯣꯕ? ꯅꯨꯄꯤ ꯑꯉꯥꯡꯅ ꯇꯥꯕ ꯌꯥꯗꯕ ꯋꯥꯔꯤ ꯍꯥꯏꯁꯤꯕꯨ ꯀꯔꯤꯅꯣꯕ? ꯍꯥ? ꯀꯔꯤꯅꯣ? ꯅꯨꯄꯤ ꯑꯉꯥꯡꯅ ꯇꯥꯕ ꯌꯥꯗꯕ ꯋꯥ ꯍꯥꯏꯕꯕꯨ ꯅꯈꯣꯏꯒꯤ ꯑꯔꯣꯟꯕ ꯁꯥꯖꯠ ꯆꯠꯅꯕ ꯋꯥꯔꯤ ꯅꯠꯇ꯭ꯔꯣ? ꯃꯗꯨ ꯅꯠꯇꯅ ꯀꯔꯤꯕꯨ ꯑꯣꯏꯗꯧꯔꯤꯒꯦꯕ? ꯑꯃꯨꯛꯇ ꯈꯨꯝꯃꯣ꯫ ꯃꯁꯤ ꯑꯩꯅ ꯁꯥꯎꯔꯛꯇꯅ ꯃꯁꯤ ꯁꯣꯏꯗꯅ ꯐꯨꯊꯕ ꯁꯣꯏꯔꯛꯂꯔꯣꯏꯁꯦ꯫ ꯃꯁꯦ ꯌꯥꯝꯅ ꯈꯪꯕ ꯁꯥꯗꯅ ꯌꯥꯝ ꯑꯈꯪꯕꯤꯅꯦꯕ꯫" "ꯏꯁ, ꯑꯁꯦꯡꯕ ꯍꯥꯏꯔꯕꯅꯤꯅ ꯁꯥꯎꯖꯤꯟꯅꯗꯅꯒ ꯇꯧꯔꯗꯅ, ꯁꯥꯎꯖꯤꯟꯅꯕꯅꯒ ꯀꯥꯟꯅꯔꯣꯏ꯫ ꯑꯁꯦꯡꯕ ꯍꯥꯏꯔꯝꯃꯣ, ꯅꯠꯇ꯭ꯔꯕꯗꯤꯅꯦ, ꯑꯩꯗꯤꯅꯦ, ꯑꯩꯗꯤ ꯍꯥꯏꯔꯤꯕꯁꯤꯅꯤ꯫" "ꯅꯪ ꯀꯩꯗꯧꯗꯣꯏꯕ? ꯍꯥ? ꯀꯩꯗꯧꯗꯣꯏꯅꯣꯕ ꯅꯪꯅ?" "ꯍꯥꯏꯗ꯭ꯔꯗꯤꯅꯦ, ꯑꯩꯗꯤꯅꯦ, ꯅꯪꯅꯦ, ꯅꯨꯄꯤ ꯀꯣꯏ ꯍꯥꯏꯗꯅ ꯏꯄꯥꯝꯗ ꯆꯠꯆꯈꯤꯁꯅꯤ ꯑꯩꯗꯤ꯫" "ꯀꯔꯤ? ꯂꯣꯏꯔꯦꯗꯅ꯫ ꯑꯩꯕꯨ ꯅꯄꯥꯝꯗ ꯆꯠꯂꯒ ꯀꯅꯥꯒꯤ ꯃꯌꯥꯝꯗꯨꯗ ꯑꯩꯁꯦ ꯍꯦꯛꯇ ꯌꯣꯜꯂꯨꯒꯦ ꯁꯤꯅꯦꯕ?" ꯑꯗꯨꯅꯕꯨ ꯆꯣꯞꯅꯤꯡꯗ꯭ꯔꯕꯗꯤ ꯑꯁꯦꯡꯕꯗꯣ ꯍꯥꯏꯌꯨ ꯍꯥꯏꯔꯤꯅꯦ ꯑꯩꯁꯨ꯫ ꯃꯁꯤ ꯅꯨꯄꯤꯁꯤꯗꯤꯕ, ꯑꯩꯁꯦ ꯃꯥꯒꯤ ꯆꯀ꯭ꯔꯤꯗ ꯈꯥꯛ ꯂꯥꯛꯄꯒ ꯑꯃꯠꯇ ꯉꯝꯗ꯭ꯔꯕꯅꯦꯕ꯫ ꯍꯥꯏꯒꯦꯁꯦ, ꯃꯤ ꯏꯇꯥꯎꯗꯣ ꯃꯇꯨ ꯂꯩꯇꯕꯗꯒꯤ ꯃꯇꯣꯝꯇꯅ ꯏꯃꯨꯡ ꯃꯅꯨꯡ ꯄꯨꯕ ꯋꯥꯔꯦ ꯍꯥꯏꯗꯅ ꯇꯝꯖꯔꯝꯕꯅꯤ꯫ ꯑꯗꯨ ꯅꯠꯇꯦ ꯑꯩꯅ ꯍꯥꯏꯕꯗꯤ, ꯅꯪꯅ ꯍꯣꯔꯦꯟ ꯈꯟꯅꯁꯤ ꯍꯥꯏꯈ꯭ꯔꯤꯕ ꯋꯥꯗꯣ ꯀꯔꯤ ꯋꯥꯅꯣ ꯍꯥꯏꯕꯅꯤ꯫ ꯍꯥꯏꯔꯣ ꯃꯤ, ꯀꯩꯒꯤꯅꯣ ꯇꯨꯃꯤꯟꯅ ꯁꯨꯝ ꯂꯩꯔꯤꯕꯗꯨꯕꯣ? ꯑꯁ, ꯑꯗꯨꯗꯤꯅꯦ, ꯅꯨꯄꯤ ꯑꯃ ꯊꯤꯖꯤꯟꯅꯕ ꯈꯟꯅꯒꯦ ꯇꯧꯕꯅꯤ꯫ ꯀꯔꯤꯕ? ꯅꯨꯄꯤ ꯊꯤꯕ ꯍꯥꯏꯕ? ꯑꯩꯒꯤ ꯍꯥꯏꯕ ꯅꯠꯇꯦꯀꯣ, ꯏꯇꯥꯎꯒꯤ ꯍꯥꯏꯕꯅꯤ꯫ ꯍꯣ, ꯑꯗꯨꯕꯨꯅꯦ꯫ ꯑꯗꯨꯗꯤ ꯄꯥꯈꯪꯁꯤꯡꯒ ꯇꯥꯟꯅꯗꯧ ꯋꯥ ꯅꯠꯇ꯭ꯔꯣ? ꯍꯦꯛ ꯑꯗꯨꯒꯨꯝꯕ ꯌꯥꯎꯔꯝꯂꯕ ꯑꯩꯅ ꯀꯩꯗꯧꯒꯦ ꯌꯦꯡꯉꯣꯕ꯫ ꯌꯥꯎꯔꯣꯏꯁꯦ, ꯑꯩꯗꯤ ꯆꯨꯝꯅ ꯋꯥꯗꯨ ꯅꯍꯥ ꯄꯥꯈꯪꯁꯤꯡꯒ ꯇꯥꯟꯅꯧ ꯍꯥꯏꯔꯨꯒꯦ ꯇꯧꯕꯅꯤ꯫ ꯑꯗꯨꯕꯨ ꯑꯣꯏꯔꯗꯤ ꯐꯩ꯫ ꯀꯔꯤꯒꯨꯝꯕ ꯍꯦꯛ ꯅꯨꯄꯤ ꯑꯉꯥꯡꯒꯤ ꯁꯦꯝꯕꯤ ꯈꯣꯠꯄꯤ ꯇꯧꯔꯝꯂꯕ ꯑꯩꯅ ꯀꯩꯗꯧꯒꯦ ꯌꯦꯡꯉꯣ, ꯌꯦꯡꯉꯣꯕ꯫ ꯍꯥꯏꯅ ꯃꯥꯒꯤ ꯅꯨꯄꯥꯒꯤ ꯃꯀꯣꯛꯇꯨꯗ ꯍꯥꯏꯐꯦꯠ ꯏꯜꯂꯝꯂꯒ ꯁꯥꯎꯅ ꯉꯥꯡ ꯉꯥꯡꯗꯅ ꯏꯃꯨꯡꯗ ꯑꯃꯨꯛ ꯆꯪꯈ꯭ꯔꯦ꯫ ꯈꯣꯝꯕ ꯃꯥꯒꯤ ꯅꯨꯄꯤꯅ ꯏꯜꯂꯝꯂꯤꯕ ꯃꯀꯣꯛ ꯃꯄꯥꯗꯨꯗ ꯍꯥꯏꯐꯦꯠ ꯄꯥꯏꯕꯣꯏ ꯃꯥꯕꯣꯏ ꯇꯧꯔꯒ ꯃꯆꯤꯟꯗ ꯇꯞꯅ, "ꯑꯁ, ꯁꯨꯃꯥꯏꯅ ꯁꯨꯝ ꯇꯧꯗꯣꯏ ꯁꯔꯨꯛꯄꯨꯗꯤ ꯑꯩꯕꯨ ꯑꯁꯤꯕꯨ ꯇꯥꯟꯊꯣꯛꯈ꯭ꯔꯒ ꯑꯇꯣꯞꯄ ꯑꯃ ꯂꯧꯍꯧꯕꯅ ꯐꯗꯣꯏꯔꯥ ꯀꯔꯤ? ꯏꯇꯥꯎꯒꯤ ꯅꯨꯄꯤ ꯊꯤꯕꯤꯕ ꯊꯤꯕꯤꯗꯕ ꯑꯩꯒꯤ ꯍꯥꯟꯅ ꯑꯗꯨꯝ ꯑꯃ ꯊꯤꯕꯅ ꯐꯗꯣꯔꯤꯕ꯭ꯔꯥ ꯀꯔꯤꯅꯣ ꯈꯪꯗꯦ꯫" ꯃꯋꯥꯅ ꯁꯣꯜꯂꯤꯕꯗꯨ ꯃꯌꯦꯛ ꯁꯦꯡꯅ ꯇꯥꯗ꯭ꯔꯕꯁꯨ ꯌꯥꯔꯛꯇ ꯉꯪꯕꯒꯤ ꯃꯈꯣꯜꯗꯨꯗꯤ ꯈꯖꯤꯛ ꯇꯥꯕꯅ ꯂꯥꯏꯕꯤꯁꯨ ꯏꯃꯨꯡꯗꯒꯤ ꯑꯗꯨꯃꯛ ꯈꯣꯟꯖꯦꯜ ꯀꯜꯂꯞꯅ, "ꯀꯔꯤꯅꯣ ꯁꯣꯟꯕꯤꯔꯤꯕꯗꯨꯕꯣ? ꯅꯨꯄꯤ ꯑꯃꯨꯛ ꯀꯣꯏꯒꯦ ꯍꯥꯏꯔꯤꯕ꯭ꯔꯣ?" ꯇꯣꯝꯕ ꯏꯈꯪ ꯈꯪꯅ, "ꯑꯕ, ꯍꯥꯏꯗꯦ, ꯍꯥꯏꯗꯦ꯫ ꯑꯩꯅꯦ ꯃꯃꯥꯡꯒꯤ ꯇꯥꯗ ꯃꯪꯂꯦꯝ ꯍꯣꯏ ꯐꯥꯎꯕꯗ ꯑꯃꯨꯛꯇ ꯆꯠꯂꯨꯈꯤꯒꯦ꯫" "ꯑꯗꯨꯅ ꯑꯃꯨꯛ ꯀꯩꯗꯧꯕꯅꯣ? ꯅꯨꯄꯤ ꯌꯦꯡꯂꯨꯒꯦ ꯍꯥꯏꯔꯤꯔꯣ? ꯌꯨꯝꯗ ꯑꯗꯨꯗ ꯗꯥꯗꯅ ꯍꯥꯏꯖꯤꯜꯂꯒ?" "ꯅꯠꯇꯦꯍꯦ, ꯃꯁꯤꯒꯤ ꯅꯨꯄꯤꯁꯤꯗꯤ ꯅꯨꯄꯤ ꯀꯣꯏꯕꯗ ꯈꯜꯂꯒ ꯂꯩꯔꯕ꯭ꯔꯥ ꯀꯩꯅꯣ? ꯃꯁꯤꯗꯤ!" ꯍꯥꯏꯅ ꯈꯣꯝꯕꯗꯨ ꯃꯁꯥꯗꯨ ꯈꯧꯇꯛ ꯑꯃ ꯏꯆꯥ ꯆꯥꯅ ꯑꯗꯨꯃꯛ ꯀꯣꯟꯊꯣꯡ ꯑꯗꯣꯝꯗ ꯊꯣꯛꯈꯤꯔꯝꯃꯤ꯫ ꯑꯗꯣꯝꯅ ꯈꯣꯝꯕꯗꯨ ꯊꯕꯛ ꯏꯪꯈꯥꯡ ꯆꯠꯊꯣꯛꯂꯨꯔꯒ ꯃꯇꯥꯎ ꯅꯥꯇꯦꯛꯀꯤ ꯃꯅꯥꯛꯇ ꯆꯪꯂꯛꯂꯝꯃꯤ꯫ ꯃꯇꯝꯗꯨꯗ ꯃꯆꯥꯅꯨꯄꯥ ꯑꯄꯤꯛꯄꯗꯨꯅ ꯁꯨꯃꯥꯡꯗ ꯃꯇꯣꯝꯇ ꯁꯥꯟꯅꯔꯤꯕꯗꯨ ꯎꯕꯗ ꯇꯞꯅ, "ꯆꯊꯣꯏꯕ, ꯄꯥꯕꯗꯤ?" "ꯏ, ꯄꯥꯕꯨꯡ, ꯄꯥꯕꯗꯤ ꯏꯃꯨꯡꯗ ꯂꯝ ꯇꯥꯁꯤꯜꯂꯝꯒꯅꯤ꯫" "ꯅꯨꯄꯤ ꯂꯩꯇ꯭ꯔꯕꯅꯤꯅ ꯅꯨꯄꯤꯒꯤ ꯃꯊꯧꯁꯨ ꯃꯥꯅ ꯂꯣꯏꯅ ꯇꯧꯔꯕ ꯃꯥꯜꯂꯦꯅꯦ꯫" ꯍꯥꯏꯅ ꯁꯣꯟꯗꯨꯅ ꯂꯩꯔꯤꯉꯩꯗ ꯅꯥꯇꯦꯛꯇꯨ ꯃꯈꯨꯠꯇ ꯁꯨꯝꯖꯤꯠ ꯑꯃ ꯄꯥꯏꯔꯒ ꯃꯥꯡꯒꯣꯜꯗꯨ ꯇꯥꯁꯤꯟꯒꯦ ꯍꯥꯏꯅ ꯍꯦꯛ ꯊꯣꯛꯂꯛꯂꯝꯃꯤ꯫ ꯑꯗꯨꯕꯨ ꯃꯇꯥꯎꯅ ꯂꯦꯞꯇꯨꯅ ꯂꯩꯔꯝꯕꯗꯨꯗ ꯏꯉꯛ ꯉꯛꯅ, "ꯏ, ꯏꯇꯥꯎ, ꯂꯥꯛꯂꯒ ꯀꯩꯝꯇꯒ ꯍꯥꯏꯔꯛꯇꯦꯅꯦ꯫ ꯏꯆꯥ ꯊꯣꯏꯕꯗ ꯍꯪꯕꯗ ꯅꯪ ꯂꯝ ꯇꯥꯁꯤꯜꯂꯤ ꯍꯥꯏꯕꯗꯨꯗ ꯀꯩꯁꯨ ꯍꯥꯏꯔꯛꯇ꯭ꯔꯕꯅꯤ꯫ ꯎꯄꯥꯏ ꯂꯩꯇꯕꯅꯤꯅ ꯅꯨꯄꯤꯒꯤ ꯃꯊꯧꯁꯨ ꯑꯩꯅ ꯂꯣꯏ ꯇꯧꯔꯦ꯫ ꯑꯗꯣ ꯉꯥꯏꯍꯥꯛ ꯉꯥꯏꯔꯝꯃꯨ, ꯑꯩ ꯁꯤ ꯐꯠ ꯂꯣꯏꯁꯤꯜꯂꯒ ꯃꯩꯔꯥꯒ ꯐꯠ ꯂꯥꯡꯉꯝꯈꯤꯒꯦ, ꯑꯗꯨꯒ ꯋꯥꯔꯤꯗꯣ ꯀꯨꯞꯅ ꯁꯥꯟꯅꯔꯁꯤ꯫" "ꯍꯣꯏ ꯏꯇꯥꯎ," ꯍꯥꯏꯅ ꯃꯇꯥꯎꯅ ꯇꯥꯁꯤꯟꯕ ꯂꯣꯏꯈꯤꯕ ꯃꯄꯥ ꯃꯇꯦꯛꯇꯨꯒꯤ ꯗꯥꯔꯤꯗ ꯆꯪꯁꯤꯜꯂꯒ ꯍꯦꯛꯇ ꯐꯝꯊꯈꯤꯔꯝꯃꯤ꯫ ꯅꯥꯇꯦꯛꯁꯨ ꯃꯇꯥꯎꯅ ꯉꯥꯏꯔꯒ ꯂꯩꯕꯗꯨꯗ ꯁꯠ ꯁꯠ ꯍꯦꯛꯇ ꯆꯥꯎꯀꯥꯟ ꯆꯥꯎꯀꯥꯟ ꯀꯥꯜꯂꯒ ꯂꯣꯏꯁꯤꯟꯈꯤꯔꯝꯃꯤ꯫ ꯑꯗꯨꯒ ꯏꯃꯨꯡꯗ ꯁꯨꯝꯖꯤꯠꯇꯨ ꯊꯝꯕ ꯆꯪꯈꯤꯔꯝꯃꯤ꯫ ꯈꯣꯝꯕꯅ ꯃꯇꯣꯝꯗ ꯁꯨꯝ ꯐꯝꯕꯗꯨ ꯇꯟꯗꯨꯅ ꯁꯨꯃꯥꯡꯗ ꯁꯥꯟꯅꯔꯤꯕ ꯑꯉꯥꯡꯗꯨꯗ ꯑꯣꯟꯁꯤꯜꯂꯒ, "ꯆꯥꯊꯣꯏꯕ, ꯂꯥꯎꯅꯦ ꯄꯥꯕꯨꯡꯒꯤ ꯅꯥꯛꯇ, ꯄꯥꯕꯨꯡ ꯋꯥ ꯍꯥꯏꯒꯦ꯫" "ꯀꯩ ꯍꯥꯏꯒꯦ ꯄꯥꯕꯨꯡ?" "ꯁꯤꯗ ꯐꯝꯃꯨꯁꯦ꯫" "ꯀꯩ ꯋꯥꯅꯣ ꯄꯥꯕꯨꯡ?" "ꯅꯪꯕꯨ ꯅꯇꯣꯝꯇ ꯌꯨꯝꯗ ꯂꯩꯕꯁꯤ ꯍꯩꯅꯕ꯭ꯔꯅꯦ?" "ꯍꯩꯅꯗꯦꯗ꯫" "ꯑꯗꯨꯗꯤ ꯅꯪꯒ ꯁꯥꯟꯅꯃꯤꯟꯅꯅꯕ ꯅꯪꯒꯤ ꯏꯃꯥ ꯑꯃ ꯊꯤꯔꯁꯤꯔꯣ?" "ꯑꯩꯁꯨ ꯄꯥꯕꯗ ꯍꯥꯏꯔꯤꯅꯤ, ꯏꯃꯥ ꯂꯩꯇꯕꯁꯤ ꯅꯨꯡꯉꯥꯏꯇꯦ, ꯏꯃꯥ ꯄꯤꯌꯣꯅ꯫" "ꯍꯟꯗꯛꯇꯤ ꯀꯨꯏꯗꯕꯤꯗꯅꯦ ꯏꯆꯥꯒꯤ ꯏꯃꯥ ꯑꯃ ꯄꯤꯔꯗꯧꯅꯤ," ꯍꯥꯏꯔꯒ ꯈꯣꯝꯕꯅ ꯄꯤꯛꯇ꯭ꯔꯨꯕꯨ ꯃꯇꯝꯄꯥꯛꯇ ꯑꯣꯏꯅ ꯄꯝꯈꯠꯂꯝꯃꯤ꯫ ꯃꯇꯝꯗꯨꯗ ꯅꯥꯇꯦꯛꯁꯨ ꯊꯕꯛ ꯏꯪꯈꯥꯡ ꯂꯣꯏꯔꯒ ꯊꯣꯛꯂꯛꯇꯨꯅ ꯅꯣꯛꯃꯤ ꯅꯣꯛꯃꯤ ꯇꯧꯗꯨꯅ ꯑꯉꯥꯡꯗꯨꯗ ꯑꯣꯟꯁꯤꯜꯂꯒ ꯑꯃꯨꯛ, "ꯈꯥꯏꯖꯤꯜ ꯂꯩꯔꯕ꯭ꯔꯥ?" "ꯈꯥꯏꯕꯒꯤ ꯋꯥ ꯅꯠꯇꯦꯅꯦ, ꯑꯩꯅ ꯍꯥꯏꯁꯦ ꯑꯁꯦꯡꯕꯅꯤꯅꯦ꯫ ꯁꯨꯃꯥꯏꯅ ꯁꯨꯝ ꯂꯩꯕꯗꯤ ꯀꯥꯏꯗꯒꯤ ꯌꯥꯅꯤ? ꯏꯆꯥ ꯊꯣꯏꯕꯁꯨ ꯃꯇꯣꯝꯇ ꯊꯥꯗꯣꯛꯂꯒ ꯊꯝꯕ ꯌꯥꯗꯦ꯫ ꯑꯗꯨꯅ ꯅꯨꯄꯤ ꯑꯃ, ꯍꯥꯏꯗꯤ ꯏꯆꯥ ꯊꯣꯏꯕꯒꯤ ꯃꯃꯥ ꯑꯃꯗꯤ ꯃꯊꯧ ꯇꯥꯔꯕꯅꯤ, ꯅꯠꯇ꯭ꯔꯣ ꯏꯆꯥ ꯊꯣꯏꯕ?" "ꯕꯥꯕꯥ, ꯄꯥꯕꯨꯡꯅ ꯍꯥꯏꯁꯨ ꯍꯥꯏꯕꯅꯤ, ꯑꯩ ꯏꯇꯣꯝꯇ ꯂꯩꯕꯁꯤ ꯍꯩꯅꯗꯦ꯫ ꯑꯗꯨꯒ ꯃꯤꯒꯤꯅ ꯃꯃꯥ ꯃꯃꯥꯒ ꯁꯥꯟꯅꯕ, ꯆꯥꯕ, ꯀꯣꯏꯕ ꯇꯧꯕꯁꯦ ꯑꯩ ꯌꯦꯡꯕ ꯅꯨꯡꯉꯥꯏꯇꯦꯕ꯫ ꯑꯩꯒꯤꯁꯨ ꯏꯃꯥ ꯑꯃ ꯄꯤꯌꯣꯕ꯫" "ꯍꯣꯏꯁꯦ, ꯍꯣꯏꯁꯦ꯫ ꯃꯁꯤꯗꯤꯕ꯫ ꯑꯉꯥꯡ ꯑꯁꯤꯗ ꯑꯁꯤꯕꯨ ꯏꯟꯁꯤꯜꯂꯝꯃꯤ꯫ ꯏꯟꯁꯤꯟꯗ꯭ꯔꯗꯤ ꯀꯩ? ꯅꯪ ꯅꯁꯥꯅ ꯈꯪꯅ ꯍꯧꯗꯣꯔꯛꯄꯒꯤ ꯋꯥꯗꯤ ꯂꯩꯔꯔꯣꯏꯗꯕ꯫ ꯑꯗꯨꯅ ꯑꯩꯅ ꯈꯪꯗꯅ ꯑꯉꯥꯡꯁꯤꯗ ꯑꯣꯏꯅ ꯏꯟꯁꯤꯜꯂꯤꯅꯤ꯫" ꯅꯥꯇꯦꯛ ꯃꯇꯥꯎꯅ ꯉꯥꯡꯂꯤꯕꯗꯨ ꯑꯆꯨꯝꯕ ꯑꯣꯏꯕꯅ ꯋꯥ ꯑꯃꯇ ꯈꯨꯝꯗ ꯍꯥꯏꯐꯦꯠ ꯃꯃꯤꯠꯇꯃꯛ ꯌꯦꯡꯂꯝꯂꯒ ꯃꯆꯥꯅꯨꯄꯥꯗ ꯑꯣꯟꯁꯤꯜꯂꯒ, "ꯆꯥꯊꯣꯏꯕ, ꯆꯠꯂꯣ, ꯏꯃꯨꯡꯗ ꯆꯪꯉꯨ꯫ ꯄꯥꯕ ꯍꯣꯏ ꯑꯔꯨꯕ ꯋꯥꯔꯤ ꯁꯥꯒꯦ꯫" "ꯍꯣꯏ ꯄꯥꯕ, ꯑꯗꯣ ꯑꯩꯒꯤ ꯏꯃꯥ ꯄꯤꯕꯗꯤ ꯀꯥꯎꯕ ꯌꯥꯗꯦꯀꯣ꯫" "ꯍꯣꯏꯅꯦ, ꯏꯃꯨꯡꯗ ꯆꯪꯉꯣ꯫" "ꯅꯨꯡꯉꯥꯏꯖꯩ, ꯑꯩꯁꯨ ꯏꯃꯥ ꯀꯧꯕ ꯐꯪꯗꯣꯔꯦ, ꯅꯨꯡꯉꯥꯏꯖꯩ," ꯍꯥꯏꯅ ꯑꯉꯥꯡ ꯅꯨꯄꯥ ꯃꯆꯥꯗꯨ ꯆꯣꯡ ꯆꯣꯡꯗꯨꯅ ꯆꯪꯈꯤꯔꯝꯃꯤ꯫ ꯅꯥꯇꯦꯛꯁꯨ ꯆꯪꯈ꯭ꯔꯤꯕ ꯃꯆꯥꯅꯨꯄꯥꯗꯨꯗ ꯍꯥꯏꯐꯦꯠ ꯃꯃꯥꯏ ꯂꯩꯊꯣꯛꯇꯨꯅ ꯑꯗꯨꯃꯛ ꯌꯦꯡꯂꯒ ꯂꯩꯔꯝꯃꯤ꯫ ꯃꯇꯝꯗꯨꯗ ꯃꯇꯥꯎ ꯈꯣꯝꯕꯅ ꯏꯇꯞ ꯇꯞꯅ, "ꯏꯇꯥꯎ, ꯍꯥꯏꯁꯨ ꯍꯥꯏꯕꯅꯤ, ꯅꯪꯒꯤꯗꯁꯨ ꯈꯟꯒꯅꯨ, ꯑꯉꯥꯡ ꯑꯁꯤꯒꯤꯁꯨ ꯈꯔ ꯈꯜꯂꯨ꯫ ꯄꯤꯛꯂꯤꯕ ꯑꯉꯥꯡ ꯑꯁꯤꯅ ꯏꯃꯥ ꯀꯧꯕ ꯐꯪꯗꯕ ꯍꯥꯏꯕꯁꯦ ꯅꯨꯡꯉꯥꯏꯕ ꯅꯠꯇꯦ꯫ ꯃꯁꯨꯡ ꯃꯃꯥꯟꯅꯕꯁꯤꯡꯅ ꯃꯃꯥꯒ ꯑꯣꯏꯅꯕ ꯎꯔꯒ ꯃꯥꯅ ꯀꯔꯤ ꯐꯥꯎꯔꯝꯒꯅꯤ ꯑꯩꯁꯨ ꯈꯜꯂꯨ꯫" "ꯏꯇꯥꯎ, ꯑꯩꯁꯨ ꯈꯟꯗꯕ ꯅꯠꯇꯦꯅꯦ꯫ ꯑꯗ ꯂꯥꯛꯀꯗꯕꯤꯗꯨꯅ ꯏꯆꯥꯁꯤꯕꯨ ꯅꯨꯡꯁꯤꯔꯗꯤ ꯐꯩ, ꯅꯠꯇ꯭ꯔꯗꯨꯅ ꯃꯆꯥ ꯅꯠꯇꯦ ꯍꯥꯏꯅ ꯈꯜꯂꯕꯗꯤ ꯍꯥꯏꯅ ꯑꯩꯁꯨ ꯋꯥꯈꯜꯁꯦ꯫" "ꯏꯔꯥ, ꯑꯗꯨꯒꯤꯗꯤ ꯀꯩꯁꯨ ꯈꯜꯂꯨꯅꯨꯗ꯫ ꯑꯩꯈꯣꯏ ꯃꯌꯥꯝ ꯂꯩꯔꯤꯕꯁꯤꯗꯤ ꯑꯉꯥꯡ ꯑꯁꯤꯕꯨ ꯃꯆꯥꯃꯛꯅꯤ ꯍꯥꯏꯅ ꯈꯟꯕ ꯉꯝꯗꯧꯕ ꯅꯨꯄꯤ ꯑꯃ ꯀꯣꯛ ꯊꯤꯔꯒ ꯂꯣꯏꯔꯦ ꯀꯩꯅꯣ꯫" "ꯍꯥꯏꯕꯗꯨꯕꯨꯗꯤ ꯂꯥꯏꯕꯒꯤ ꯋꯥꯅꯤ꯫ ꯅꯨꯄꯤ ꯑꯃꯃꯨꯛ ꯊꯤꯕ ꯍꯥꯏꯁꯤꯗꯕꯨ꯫" "ꯏꯔꯥ, ꯅꯪꯅꯗꯕꯨ ꯌꯥꯎ, ꯑꯗꯨꯒꯤꯗꯤ ꯑꯩꯈꯣꯏ ꯊꯣꯛꯄ ꯇꯧꯒꯦꯁꯦ꯫" ꯅꯥꯇꯦꯛ ꯃꯇꯥꯎꯅ ꯍꯥꯏꯔꯤꯕ ꯋꯥꯗꯨ ꯇꯥꯕꯗ ꯉꯥꯏꯍꯥꯛ ꯋꯥꯈꯜ ꯇꯧꯔꯒ ꯃꯥꯅꯁꯨ ꯅꯨꯄꯤ ꯑꯃ ꯊꯤꯔꯒꯦ ꯍꯥꯏꯅ ꯈꯟꯕꯒ ꯀꯩꯒ ꯃꯄꯥ ꯆꯥꯅꯔꯗꯨꯅ ꯇꯞꯅ ꯑꯁꯥꯡꯕ ꯁꯣꯔ ꯑꯃ ꯍꯣꯟꯗꯣꯛꯂꯒ, "ꯐꯔꯦ, ꯑꯗꯨꯃꯗꯤ ꯏꯇꯥꯎ ꯍꯣꯏꯅ ꯐꯅꯕ ꯁꯤꯟꯕꯤꯔꯣ꯫ ꯑꯗꯨꯅꯤꯗꯅ ꯅꯨꯄꯥ ꯍꯥꯏꯁꯤꯗꯤ꯫ ꯑꯗꯨꯃꯥꯏꯅ ꯍꯥꯏ, ꯅꯨꯄꯤ ꯐꯪꯅꯕ ꯍꯥꯏꯗꯨꯗꯤ ꯑꯩꯈꯣꯏ ꯊꯣꯛꯄ ꯇꯧꯔꯒꯦ꯫ ꯑꯗꯣ ꯑꯃꯨꯛ ꯅꯨꯄꯤꯅ ꯑꯩꯁꯤ ꯎꯕꯗ ꯄꯥꯝꯗꯦ ꯀꯥꯏꯅ꯫" "ꯍꯦꯔꯥ, ꯑꯗꯨꯒꯤꯗꯤ ꯀꯔꯤꯝꯇ ꯈꯜꯂꯨꯅꯨꯁꯦ꯫ ꯑꯩꯈꯣꯏ ꯊꯣꯛꯄ ꯌꯥꯅꯕ ꯇꯧꯒꯦꯁꯦ꯫ ꯐꯔꯦ, ꯃꯇꯝꯁꯤꯁꯨ ꯊꯦꯡꯖꯤꯜꯂꯛꯂꯦ꯫ ꯉꯁꯤꯒꯤꯗꯤ ꯑꯩꯁꯨ ꯍꯟꯈ꯭ꯔꯒꯦ꯫ ꯌꯨꯝꯗꯅꯦ ꯍꯟꯖꯤꯜꯂꯛꯇ꯭ꯔꯥ ꯍꯥꯏꯗꯅ ꯈꯨꯛꯇꯣꯏꯕ ꯏꯁꯧ ꯏꯔꯥꯡ ꯂꯣꯏꯔꯝꯂꯗꯕꯅꯤ꯫ ꯈꯪꯗ꯭ꯔꯦ ꯇꯥꯎ, ꯑꯩ ꯑꯗꯨꯝ ꯑꯁꯤ ꯇꯥꯟꯊꯣꯛꯈ꯭ꯔꯒ ꯑꯃ ꯑꯣꯏꯅ ꯂꯧꯔꯁꯤꯔ ꯈꯪꯗ꯭ꯔꯦꯗ꯫" "ꯍꯦꯔꯥ ꯏꯇꯥꯎ, ꯑꯗꯨꯝꯅ ꯍꯥꯏꯕꯤ, ꯅꯇꯥꯎ ꯑꯩꯇꯕꯨ ꯂꯥꯏꯕꯛ ꯊꯤꯕꯒꯤ ꯇꯧꯕꯅꯤ꯫ ꯌꯨꯝꯕꯥꯜ ꯄꯨꯟꯁꯤꯗ ꯑꯃꯨꯛ ꯀꯥꯏꯈꯤꯕ ꯍꯥꯏꯕꯁꯦ ꯌꯥꯝꯅ ꯅꯥꯇꯩ ꯆꯥꯗꯕꯅꯤ꯫" "ꯍꯦꯔꯥ, ꯐꯥꯒꯤ ꯑꯣꯏꯅ ꯍꯥꯏꯕꯅꯤꯗ꯫ ꯏꯁꯧ ꯌꯥꯝꯅ ꯂꯥꯡꯕ, ꯑꯗ ꯁꯨꯝ ꯍꯥꯏꯕꯅꯤꯗ꯫ ꯐꯔꯦ, ꯑꯩꯁꯨ ꯍꯥꯏꯗꯣꯛꯈ꯭ꯔꯒꯦ꯫" "ꯌꯥꯅꯤ, ꯑꯩ ꯊꯤꯟꯗꯣꯛꯀꯦ꯫" "ꯊꯤꯟꯗꯣꯛꯂꯅꯨ꯫ ꯑꯉꯥꯡ ꯃꯇꯣꯝꯇ ꯂꯩꯍꯧꯔꯒ ꯅꯪꯅ ꯑꯃꯨꯛ ꯆꯠꯊꯣꯛꯄꯗꯣ ꯅꯨꯡꯉꯥꯏꯕ ꯅꯠꯇꯦ꯫ ꯑꯩ ꯑꯗꯨꯝ ꯍꯥꯏꯗꯣꯛꯈ꯭ꯔꯒꯦ꯫" "ꯐꯔꯦ ꯏꯇꯥꯎ, ꯑꯗꯨꯗꯤ ꯑꯩ ꯂꯩꯖꯍꯧꯔꯦ꯫" "ꯍꯣꯏ ꯏꯇꯥꯎ, ꯍꯌꯦꯡ ꯑꯃꯨꯛ ꯊꯦꯡꯅꯔꯁꯤ꯫" ꯍꯥꯏꯅ ꯈꯣꯝꯕꯗꯨ ꯊꯣꯡꯒꯥꯜ ꯑꯗꯣꯝꯗ ꯊꯣꯛꯈꯤꯔꯝꯃꯤ꯫ ꯅꯥꯇꯦꯛꯁꯨ ꯃꯇꯥꯎꯅ ꯆꯠꯈ꯭ꯔꯕꯗ ꯃꯥꯁꯨ ꯏꯃꯨꯡ ꯂꯣꯝꯗ ꯑꯣꯏꯅ ꯆꯪꯈꯤꯔꯝꯃꯤ꯫ ꯃꯊꯪꯒꯤ ꯅꯨꯃꯤꯠꯇ ꯈꯣꯝꯕꯗꯨ ꯁꯨꯃꯥꯡ ꯊꯦꯂꯣꯡ ꯀꯥꯇꯨ ꯑꯃꯠꯇ ꯁꯤꯠꯇꯣꯛꯇ ꯃꯊꯧ ꯑꯃ ꯑꯣꯏꯅ ꯃꯁꯥꯒꯤ ꯊꯧꯒꯜ ꯃꯌꯥꯝ ꯍꯨꯟꯗꯣꯛꯂꯒ ꯈꯨꯜꯒꯤ ꯃꯤꯋꯥ ꯉꯥꯡꯅꯐꯝ ꯎꯀ꯭ꯔꯣꯡ ꯇꯝꯅ ꯂꯥꯛꯂꯝꯃꯤ꯫ ꯃꯐꯝꯗꯨꯗ ꯀꯅꯥ ꯀꯅꯥ ꯂꯩꯒꯦ ꯍꯥꯏꯅ ꯍꯥꯏꯐꯦꯠ ꯌꯦꯡꯕꯗ ꯃꯥꯒ ꯆꯞ ꯃꯥꯟꯅꯕ, ꯃꯁꯥꯒꯤ ꯃꯊꯧꯗꯤ ꯇꯧꯅꯤꯡꯗꯕ, ꯃꯤꯋꯥ ꯉꯥꯡꯅꯕ ꯌꯥꯝꯅ ꯄꯥꯝꯕ ꯊꯦꯀꯣꯗꯨꯁꯨ ꯍꯦꯛ ꯐꯝꯂꯒ ꯂꯩꯔꯝꯂꯤꯕꯗꯨ ꯎꯕꯗ ꯅꯣꯛꯃꯤ ꯅꯣꯛꯃꯤ꯫ "ꯑꯁ, ꯑꯩꯗꯤ ꯑꯩꯅ ꯑꯍꯥꯟꯕ ꯑꯣꯏꯔꯗ꯭ꯔꯥ ꯈꯜꯂꯨꯕꯅꯤ꯫ ꯏꯕꯣ, ꯅꯪꯅ ꯍꯦꯛꯇ ꯍꯥꯜꯂꯝꯃꯤ꯫ ꯑꯗꯨꯕꯨꯗꯤ ꯀꯩꯅꯣꯅꯦ, ꯃꯐꯝ ꯑꯁꯤ ꯑꯩꯒꯤ ꯌꯨꯝꯒꯨꯝꯕꯅꯤ꯫ ꯑꯍꯥꯟꯕ ꯐꯝꯐꯝ ꯂꯥꯡꯁꯤꯗꯤ ꯑꯩꯒꯤ ꯑꯗꯨꯝ ꯑꯣꯏꯗꯅ ꯂꯩꯔꯕꯅꯤ꯫ ꯏꯕꯣ, ꯅꯪ ꯋꯥꯇꯥꯁꯤꯗꯤꯕ, ꯅꯪꯉꯣꯟꯗ ꯅꯃꯥ ꯄꯥꯟꯕꯒ ꯆꯞ ꯃꯥꯟꯅꯕꯩ ꯃꯑꯣꯡꯅꯤꯅꯦ꯫ ꯑꯗꯨ ꯑꯣꯏꯔꯁꯨ ꯌꯥꯔꯕ ꯖꯥꯠꯅꯤꯗ꯫ ꯑꯗꯣ ꯇꯥꯗꯅ ꯉꯁꯤꯗꯤ ꯉꯟꯅ ꯍꯦꯛꯇ ꯂꯥꯛꯂꯨꯕꯁꯤꯕꯨ? ꯑꯩꯕꯨꯗꯤ ꯋꯥꯈꯜ ꯑꯃꯗ ꯇꯨꯝꯕ ꯆꯥꯕꯒ ꯑꯃꯠꯇ ꯌꯥꯗꯅ ꯁꯤꯗ ꯂꯥꯛꯄ ꯃꯤꯈꯩꯒ ꯋꯥ ꯇꯥꯟꯅꯒꯦ ꯍꯥꯏꯅ ꯂꯥꯛꯂꯤꯕꯁꯤꯅꯤ꯫ ꯀꯩꯒꯤꯅꯣꯅꯦ ꯇꯨꯝꯕ ꯆꯥꯕꯒ ꯌꯥꯗ꯭ꯔꯤꯕꯀꯣ? ꯅꯠꯇꯦ, ꯏꯇꯩꯃꯒ ꯈꯠꯅ ꯆꯩꯅꯒ ꯇꯧꯕ꯭ꯔꯣ? ꯑꯗꯨꯏ ꯅꯠꯇꯦꯗ꯫ ꯑꯗꯨꯏ ꯅꯠꯇꯕ꯫ ꯅꯠꯇꯦ, ꯑꯗꯨꯗꯒꯤ ꯍꯦꯟꯅ ꯋꯥꯈꯜ ꯃꯝꯕ ꯂꯩꯔꯤꯕ꯭ꯔꯥ ꯍꯥꯏꯁꯤꯕꯣ? ꯂꯩꯔꯤ, ꯂꯩꯔꯤ꯫ ꯀꯔꯤꯅꯣ ꯍꯥꯏꯔꯣꯗꯅ ꯑꯗꯨꯗꯤ꯫ ꯅꯊꯟꯗ ꯅꯀꯣꯛ ꯁꯥꯗꯣꯏ ꯁꯔꯨꯛꯄꯨꯗꯤ ꯍꯥꯏꯗꯣꯛꯂꯒ ꯄꯨꯟꯅ ꯇꯥꯟꯅꯕꯅ ꯐꯠꯇ꯭ꯔꯣ? ꯑꯗꯨꯕꯨꯗꯤ ꯇꯥꯟꯅꯒꯦ ꯍꯥꯏꯅ ꯂꯥꯛꯂꯤꯕꯅꯤꯅꯦ꯫ ꯑꯇꯩ ꯅꯠꯇꯦꯗ, ꯅꯈꯣꯏ ꯇꯥꯗ ꯅꯥꯇꯦꯛꯇꯣ ꯈꯪꯉꯤꯗꯅ, ꯃꯃꯥꯡ ꯆꯍꯤꯗ ꯅꯨꯄꯤ ꯂꯩꯈꯤꯗꯕꯗꯣ꯫ ꯍꯣꯏꯅꯦ, ꯈꯪꯉꯤꯅꯦ ꯑꯗꯨꯕꯨꯗꯤ꯫ ꯑꯗꯨ ꯀꯩꯗꯧꯔꯦ ꯍꯥꯏꯅꯣ? ꯇꯥꯗꯒꯤ ꯋꯥꯇꯥꯁꯤꯗꯤ ꯃꯥꯒꯤ ꯅꯨꯄꯤ ꯊꯤꯕꯒꯤ ꯋꯥ ꯑꯣꯏꯒꯗꯕꯗꯣ ꯃꯥꯜꯂꯤꯗ꯫ ꯃꯥꯅꯤꯕꯣ, ꯃꯥꯗꯣ ꯅꯨꯄꯤ ꯑꯃ ꯊꯤꯖꯤꯟꯗ꯭ꯔꯗꯤ ꯌꯥꯗ꯭ꯔꯦ꯫ ꯌꯥꯝꯅ ꯕꯦꯔꯥ ꯀꯥꯔꯦ꯫ ꯑꯗ ꯅꯌꯥꯝꯕ ꯑꯩꯈꯣꯏꯗꯤ ꯀꯨꯏꯔꯦꯗꯅ ꯅꯨꯄꯤ ꯑꯉꯥꯡꯗꯒꯤ ꯅꯥꯊꯩꯔꯒ ꯂꯩꯔꯤꯁꯦ꯫ ꯑꯗꯨꯅ ꯅꯨꯄꯤꯒꯤ ꯋꯥꯁꯤꯗꯤ ꯀꯔꯤꯝꯇ ꯈꯪꯗ꯭ꯔꯦ, ꯀꯔꯥꯏꯗ ꯀꯔꯤ ꯍꯥꯏꯗꯨꯅꯤ꯫ ꯑꯗꯨꯒꯤ ꯀꯣꯛꯁꯦ ꯈꯟꯐꯝ ꯈꯪꯗ ꯂꯩꯔꯝꯂꯤꯕꯅꯤꯅꯦ꯫ ꯍꯦꯔꯥ, ꯑꯗꯨꯒꯤ ꯋꯥꯕꯨ ꯋꯥ ꯑꯣꯏꯅ ꯍꯦꯛ ꯇꯧꯔꯗꯅ꯫ ꯅꯅꯥꯎ ꯑꯩꯈꯣꯏ ꯂꯩꯖꯔꯤꯁꯤꯗꯤ꯫ ꯑꯗꯨꯒꯨꯝꯕꯗꯨꯗꯤ ꯑꯣꯏꯅꯥꯒꯤ ꯊꯕꯛꯅꯤꯗ꯫ ꯑꯩꯅ ꯑꯁꯤ ꯍꯥꯏꯅꯤ ꯈꯪꯗꯅꯅꯤ ꯅꯣꯏꯒ ꯇꯥꯟꯅꯒꯦ ꯍꯥꯏꯗꯅ ꯂꯥꯛꯂꯤꯕꯁꯦ꯫ ꯁꯨꯝꯗꯧꯔꯁꯤ, ꯉꯁꯤꯗꯤ ꯊꯕꯛ ꯂꯩꯔꯦ, ꯌꯥꯔꯔꯣꯏ꯫ ꯍꯌꯦꯡꯁꯤ ꯍꯦꯛꯇ ꯅꯨꯄꯤ ꯑꯃ ꯌꯦꯡꯍꯜꯂꯒꯦ꯫ ꯇꯥꯗ, ꯇꯥꯗ ꯅꯥꯇꯦꯛꯇꯣ ꯂꯥꯛꯃꯤꯟꯅꯔꯣ꯫ ꯍꯣꯏꯅꯦ, ꯑꯗꯨꯃꯥꯏ ꯍꯥꯏꯔꯗꯤ ꯋꯥꯈꯜꯁꯤ ꯌꯥꯡꯉꯤꯗꯅ꯫ ꯏꯅꯥꯎ ꯍꯣꯏꯒ ꯇꯥꯟꯅꯕꯁꯤꯗꯤ ꯍꯦꯛꯇ ꯐꯣꯜ ꯇꯥꯕ꯫ ꯍꯥꯏꯅ ꯑꯅꯤꯗꯨ ꯋꯥꯔꯤ ꯁꯥꯔꯤ꯫ ꯁꯣꯝꯗꯅ ꯂꯥꯏꯕꯤꯅ ꯌꯥꯍꯧꯔꯛꯄꯗ ꯁꯨꯃꯥꯡ ꯊꯦꯂꯣꯡꯀꯥꯗꯨ ꯑꯃꯠꯇ ꯁꯤꯠꯇꯣꯛ ꯁꯦꯡꯗꯣꯛ ꯇꯧꯗꯅ ꯏꯆꯥꯏ ꯆꯥꯏꯔꯒ ꯂꯩꯔꯝꯕꯗꯨꯗ ꯁꯥꯎꯔꯤ ꯁꯥꯎꯔꯤ꯫ ꯃꯗꯨꯒꯤ ꯅꯨꯄꯥꯗꯨꯅ ꯀꯔꯥꯏ ꯆꯠꯈ꯭ꯔꯕꯖꯥꯠꯅꯣ? ꯉꯁꯥꯏꯗꯒꯤ ꯍꯧꯒꯠꯈ꯭ꯔꯤꯕꯗꯨꯕꯨ ꯁꯨꯃꯥꯡ ꯊꯦꯂꯣꯡꯁꯤ ꯐꯥꯎꯕ ꯁꯤꯠꯆꯤꯟ ꯁꯦꯡꯖꯤꯜꯂꯝꯗꯦꯕ꯫ ꯈꯪꯉꯤꯕ ꯃꯥ ꯍꯟꯅ ꯍꯜꯂꯛꯈꯤꯁꯅꯣꯕ, ꯊꯤꯛ ꯇꯧꯒꯦꯕ꯫ ꯍꯥꯏꯅ ꯂꯥꯏꯕꯤꯗꯨ ꯁꯧ ꯁꯧ ꯂꯥꯎꯅ ꯏꯃꯨꯡ ꯃꯥꯡꯒꯣꯜꯗꯨ ꯇꯥꯁꯤꯟ ꯁꯦꯡꯖꯤꯜꯂꯗꯨꯅ ꯇꯧꯔꯝꯃꯤ꯫ ꯑꯁꯣꯝꯗꯅ ꯈꯣꯝꯕꯁꯨ ꯋꯥꯔꯦꯝ ꯉꯥꯡꯕ ꯌꯥꯕ ꯉꯥꯡꯂꯨꯔꯕ ꯇꯨꯡꯗ ꯋꯥꯔꯦ ꯍꯥꯏꯔꯕ ꯀꯥꯟꯗ ꯐꯨꯛ ꯍꯧꯒꯠꯂꯒ, "ꯏꯕꯣ, ꯋꯥꯔꯤꯁꯨ ꯅꯨꯡꯉꯥꯏꯔꯤ꯫ ꯑꯗꯨꯕꯨ ꯅꯌꯥꯝꯕꯗꯤ ꯐꯝꯕꯗ ꯋꯥꯔꯦꯅꯦ꯫ ꯍꯣꯔꯦꯟ ꯑꯃꯨꯛ ꯊꯣꯔꯛꯂꯒꯦ꯫" "ꯀꯩꯅꯣ, ꯆꯪꯂꯒꯦ ꯍꯥꯏꯔꯣ? ꯅꯠꯇꯦ, ꯌꯨꯝꯗꯒ ꯂꯝ ꯇꯨꯒ ꯇꯧꯔꯨꯒꯦ ꯍꯥꯏꯔꯤꯕ꯭ꯔꯣ? ꯑꯌꯨꯛꯁꯤꯗꯕꯨ ꯉꯥꯏꯍꯥꯛ ꯐꯝꯈꯣꯗꯅ꯫" "ꯑꯗꯨꯒꯤ ꯅꯠꯇꯦꯗ, ꯐꯝꯕꯗ ꯋꯥꯔꯦ ꯇꯧꯕꯅꯤ꯫" ꯊꯥꯅꯤꯜꯅ, "ꯑꯗꯨꯒꯤ ꯃꯥꯟꯗꯦꯗ ꯑꯩꯈꯣꯏꯗꯤ, ꯏꯇꯩꯃꯅ ꯊꯕꯛ ꯏꯪꯈꯥꯡ ꯇꯧꯗꯦ ꯍꯥꯏꯅ ꯁꯥꯎꯅꯤ ꯀꯤꯕꯒꯤ ꯃꯥꯜꯂꯤꯗ꯫" "ꯍꯦꯔꯥ, ꯑꯣꯟꯊꯣꯛ ꯑꯣꯟꯊꯣꯛꯄ, ꯃꯥꯅꯒ ꯑꯗꯨꯃꯥꯏꯅ ꯁꯥꯎꯕ ꯉꯝꯕ ꯖꯥꯠ ꯅꯠꯇꯦꯗ꯫" ꯊꯦꯀꯣꯅ, "ꯍꯥꯏꯖꯤꯜꯂꯣ, ꯃꯤꯅꯗꯤ ꯃꯁꯤꯗ ꯏꯇꯩꯃꯅ ꯍꯥꯏꯕ ꯑꯃꯇꯪ ꯏꯜꯍꯧꯗꯕꯗ ꯃꯁꯤꯗ ꯐꯨ ꯐꯨꯗꯅ ꯊꯝꯃꯦ ꯍꯥꯏꯅ ꯇꯥꯏꯗ꯫ ꯍꯦꯔꯥ, ꯅꯣꯏꯁꯨ ꯑꯣꯟꯅꯅ ꯇꯥꯕꯅꯤ꯫ ꯃꯥꯅ ꯅꯠꯇꯦ ꯐꯨ ꯐꯨ ꯊꯝꯂꯤꯕꯁꯦ, ꯑꯩꯅꯅꯤꯅꯦ, ꯑꯩꯅ꯫ ꯊꯥꯅꯤꯜꯅ, ꯑꯗꯨꯕꯨ ꯑꯣꯏꯔꯗꯤ ꯐꯩꯅꯦ꯫ ꯋꯥꯊꯤ ꯈꯔ ꯉꯥꯡꯅꯕ ꯌꯥꯕ ꯉꯥꯡꯅꯔꯦꯗꯅ꯫ ꯌꯥꯔꯦ, ꯑꯁꯤꯅ ꯉꯁꯤꯒꯤꯗꯤ꯫ ꯑꯗꯨꯅ ꯑꯩꯁꯦ ꯆꯪꯈ꯭ꯔꯒꯦ꯫ ꯍꯥꯏꯅ ꯈꯣꯝꯕꯗꯨ ꯃꯈꯨꯠ ꯃꯁꯥ ꯇꯧꯗꯨꯅ ꯑꯇꯩꯅ ꯍꯥꯏꯕ ꯌꯥꯗ ꯃꯌꯨꯝ ꯇꯝꯅ ꯆꯠꯈꯤꯔꯝꯃꯤ꯫ ꯃꯥꯅ ꯍꯦꯛ ꯆꯠꯈꯤꯕꯒ ꯈꯔ ꯂꯥꯞꯊꯣꯛꯄꯒ ꯑꯃꯅ ꯎꯁꯤꯠꯇꯅ, "ꯃꯇꯨꯅ ꯐꯨ ꯐꯨ ꯊꯝꯂꯒ ꯑꯁꯤꯗ ꯃꯥꯅ ꯐꯨꯕꯅꯤ ꯀꯥꯏ ꯅꯨꯄꯥ ꯊꯣꯛꯄꯒ ꯁꯥꯅꯤꯡꯂꯤ ꯃꯥꯜꯂꯤ꯫" ꯊꯥꯅꯤꯜꯅ, "ꯍꯦꯔꯥ, ꯑꯗꯨꯕꯨꯗꯤ ꯃꯥꯁꯨ ꯏꯀꯥꯏꯗꯅ ꯍꯥꯏꯖꯤꯜꯂꯤ ꯑꯣꯏꯔꯝꯅꯤꯗ꯫" ꯊꯦꯀꯣꯅ, "ꯏꯕꯣ, ꯅꯣꯏꯗꯤ ꯅꯨꯄꯤ ꯊꯤꯗ꯭ꯔꯤꯕꯅꯤꯅ ꯈꯪꯗ꯭ꯔꯤꯕ, ꯑꯗꯨꯒꯤꯅꯤ ꯅꯣꯏꯅ ꯍꯥꯏꯖ ꯁꯥꯔꯤꯗꯣ꯫" ꯊꯥꯅꯤꯜꯅ, "ꯏꯁ, ꯅꯪꯗꯤ ꯅꯨꯄꯤꯒ ꯌꯥꯝ ꯊꯤꯔꯕꯒꯤ ꯃꯑꯣꯡꯅꯤꯅꯦ ꯅꯪꯅ ꯍꯥꯏꯁꯥꯏꯗꯣ꯫ ꯑꯩꯈꯣꯏꯗꯤ ꯊꯤꯔꯣꯏꯅ ꯊꯤꯗꯕꯩ ꯋꯥꯅꯤ ꯀꯩꯅꯣ, ꯅꯨꯄꯤꯒꯤ ꯃꯔꯝꯗꯗꯤ ꯑꯩꯈꯣꯏꯗꯒꯤ ꯍꯦꯟꯅ ꯈꯪꯕ ꯂꯩꯕꯖꯥꯠ ꯅꯠꯇꯦꯗ꯫" ꯉꯝꯕꯅ, "ꯌꯥꯝ ꯈꯪꯕꯅꯤꯀꯣ꯫ ꯅꯨꯄꯤ ꯃꯌꯥꯝꯒꯤ ꯊꯃꯣꯏ ꯁꯨꯝꯂꯤꯕ ꯀ꯭ꯔꯤꯁꯅꯅꯤꯀꯣ꯫ ꯑꯗꯨꯕꯨꯗꯤ ꯀꯩꯅꯣꯗ, ꯅꯨꯄꯤ ꯃꯌꯥꯝꯁꯤꯅ ꯍꯦꯛ ꯎꯕꯗ ꯃꯁꯤꯗꯩꯁꯤꯗ 'ꯇꯥ ꯊꯦꯀꯣ ꯂꯥꯛꯀꯦ, ꯇꯥ ꯊꯦꯀꯣ ꯑꯩ ꯂꯥꯛꯀꯦ' ꯁꯤꯅ ꯑꯃꯨꯛꯇꯣꯏꯕ ꯂꯣꯏꯔꯤꯕꯅꯤ꯫" ꯊꯥꯅꯤꯜꯅ, "ꯂꯣꯏꯅꯤꯕ, ꯂꯝ ꯀ꯭ꯔꯤꯁꯅ ꯍꯥꯏꯁꯦ꯫ ꯏꯕꯣ, ꯅꯪꯅꯦ ꯅꯨꯄꯤ ꯃꯌꯥꯝꯅ ꯀꯣꯏꯇꯥꯟ ꯇꯥꯟꯅꯃꯟꯗꯅ ꯅꯞꯆꯣꯕꯤ ꯑꯃ ꯑꯣꯏꯅ ꯊꯨꯡꯖꯅꯤꯀꯣ꯫" ꯉꯝꯕꯅ, "ꯑꯗꯨꯕꯨꯗꯤ ꯁꯣꯏꯗ꯭ꯔꯕꯅꯤ꯫" ꯍꯥꯏꯅ ꯃꯈꯣꯏ ꯑꯍꯨꯝ ꯃꯔꯤꯗꯨ ꯑꯣꯟꯁꯤꯟꯅꯔꯒ ꯍꯦꯛꯇ ꯅꯣꯛꯃꯤꯟꯅꯔꯝꯃꯤ꯫ ꯑꯁꯣꯝꯗꯅ ꯈꯣꯝꯕꯗꯨ ꯀꯣꯟꯊꯣꯡ ꯌꯧꯁꯤꯜꯂꯛꯄꯗ ꯃꯥꯗꯤ ꯃꯇꯥꯎꯒꯤ ꯈꯟꯕꯗ ꯁꯨꯃꯥꯡ ꯊꯦꯂꯣꯡꯒ ꯑꯃꯠꯇ ꯇꯥꯁꯤꯜꯂꯝꯗꯕꯗꯨ ꯈꯪꯅꯤꯡ ꯅꯤꯡꯁꯤꯡꯂꯛꯂꯝꯃꯤ꯫ ꯀꯣꯟꯊꯣꯡꯆꯩ ꯁꯠꯂꯝꯕꯗꯨ ꯆꯞ ꯂꯦꯞꯂꯒ, "ꯏꯁ, ꯑꯩꯗꯤ ꯏꯇꯥꯎꯒꯤ ꯈꯟꯕꯗ ꯁꯨꯃꯥꯡ ꯊꯦꯂꯣꯡꯒ ꯑꯃꯠꯇ ꯁꯤꯠꯆꯤꯟ ꯁꯦꯡꯖꯤꯜꯂꯝꯗ꯭ꯔꯦꯗꯅ꯫ ꯑꯁ, ꯂꯣꯏꯔꯦꯗꯅ꯫ ꯌꯨꯝꯗ ꯍꯟꯖꯤꯟꯕꯗ ꯑꯩꯕꯨ ꯁꯣꯏꯗꯅ ꯁꯣꯔꯥꯠ ꯁꯣꯟꯕꯤꯕ ꯁꯣꯏꯔꯔꯣꯏꯅꯦ꯫" ꯑꯗꯨꯝꯅ ꯇꯥꯟꯗꯦ ꯃꯥꯟꯗꯦ ꯂꯦꯞꯂꯤꯉꯩꯗꯨꯗ ꯃꯥꯒꯤ ꯅꯨꯄꯤꯅ ꯎꯔꯗꯨꯅ ꯃꯥꯡꯒꯣꯜ ꯖꯨꯔꯤꯗꯒꯤ ꯂꯦꯞꯂꯒ ꯃꯈꯨꯠ ꯈꯠꯂꯒ ꯈꯣꯟꯖꯦꯜ ꯀꯜꯂꯞꯅ, "ꯑꯣ, ꯑꯗꯨꯗ ꯂꯦꯞꯂꯒ ꯂꯩꯕꯅ ꯀꯥꯟꯅꯔꯣꯏꯌꯦ, ꯌꯥꯝ ꯊꯨꯅ ꯆꯪꯕꯤꯔꯛꯑꯣ꯫" ꯑꯁ, ꯂꯣꯏꯔꯦꯗꯅ ꯑꯩꯗꯤ꯫ ꯎꯈ꯭ꯔꯕꯅꯤꯅ ꯍꯟꯖꯤꯟꯗꯕꯁꯨ ꯌꯥꯔꯔꯣꯏꯅꯦ꯫ ꯍꯦꯛ ꯂꯣꯟꯅ ꯆꯦꯟꯈꯤꯕꯗ ꯑꯃꯨꯛ ꯌꯨꯝ ꯍꯟꯖꯤꯟꯕ ꯅꯨꯃꯤꯠꯇ ꯂꯣꯏꯗꯧꯔꯤꯕꯅꯤ ꯑꯩ꯫ ꯍꯥꯏꯅ ꯃꯌꯨꯝꯂꯣꯝꯗ ꯑꯣꯜꯂꯒ ꯈꯣꯟꯖꯦꯜ ꯀꯜꯂꯞꯅ, "ꯍꯣꯏ, ꯍꯣꯏ, ꯍꯣꯏ, ꯂꯥꯛꯀꯦ, ꯂꯥꯛꯀꯦ" ꯍꯥꯏꯅ ꯈꯣꯝꯕꯗꯨ ꯎꯄꯥꯏ ꯂꯩꯇ ꯑꯗꯨꯃꯛ ꯃꯌꯨꯝ ꯇꯝꯅ ꯆꯪꯈꯤꯔꯝꯃꯤ꯫ ꯅꯨꯃꯤꯠ ꯑꯗꯨꯒꯤ ꯅꯨꯡꯊꯤꯜꯗꯨ ꯑꯃꯨꯛ ꯈꯣꯝꯕꯗꯨ ꯃꯇꯥꯎ ꯅꯥꯇꯦꯛꯀꯤ ꯃꯌꯨꯝꯗ ꯂꯥꯛꯂꯝꯃꯤ꯫ ꯃꯇꯝꯗꯨꯗ ꯅꯥꯇꯦꯛꯁꯨ ꯃꯇꯥꯎ ꯆꯪꯂꯛꯄ ꯎꯕꯗ ꯍꯔꯥꯎ ꯍꯔꯥꯎ, "ꯑꯦ, ꯏꯇꯥꯎ, ꯁꯣꯝꯗ ꯂꯦꯡꯁꯤꯟꯕꯤꯔꯣ꯫ ꯑꯩꯁꯤ ꯏꯇꯥꯎꯗ ꯄꯥꯎ ꯅꯨꯡꯉꯥꯏꯕ ꯑꯃ ꯇꯝꯒꯦ ꯍꯥꯏꯅ ꯂꯥꯛꯂꯤꯕꯅꯤ꯫ ꯑꯩꯉꯣꯟꯗꯕꯨ ꯀꯔꯤ ꯄꯥꯎꯅꯣꯅꯦ? ꯏꯔꯥ, ꯊꯨꯅ ꯊꯨꯅ ꯀꯥꯎꯈ꯭ꯔꯦꯗ꯫ ꯉꯔꯥꯡꯗ ꯀꯔꯤ ꯍꯥꯏꯅꯈꯤꯒꯦ? ꯅꯨꯄꯤꯒꯤ ꯃꯇꯥꯡꯗꯨꯔꯣ? ꯍꯣꯏꯅꯦ, ꯅꯨꯄꯤ ꯑꯃ ꯂꯩꯔꯦ, ꯑꯗꯨꯒꯤ ꯍꯥꯏꯕ ꯂꯥꯛꯂꯤꯕꯅꯤ꯫ ꯀꯩꯅꯣ ꯍꯥꯏꯁꯤꯕꯨ, ꯊꯣꯛꯅ ꯊꯨꯈ꯭ꯔꯦꯗ꯫ ꯊꯨꯕ ꯊꯨꯗꯕ ꯅꯠꯇꯦ, ꯍꯌꯦꯡꯁꯤ ꯍꯦꯛꯇ ꯌꯦꯡꯕ ꯆꯠꯂꯨꯔꯗꯕꯅꯤ꯫ ꯏꯁ, ꯑꯗꯨꯗꯤ ꯊꯨꯖꯤꯟꯃꯟꯗ꯭ꯔꯣ ꯑꯩꯒꯤ ꯐꯤꯕꯝꯁꯤꯒ? ꯊꯨꯖꯤꯟꯗ꯭ꯔꯗꯤ ꯀꯩꯅꯣ? ꯍꯧꯖꯤꯛꯅꯦ, ꯄꯟꯊꯗꯅ ꯂꯩꯕ ꯌꯥꯕ ꯃꯇꯝ ꯅꯠꯇ꯭ꯔꯦꯅꯦ꯫ ꯑꯗꯨꯅ ꯊꯨꯖꯤꯟꯗꯕ ꯌꯥꯗꯕꯅꯤ꯫ ꯀꯥꯟꯅꯗꯦ꯫ ꯑꯩꯅ ꯍꯌꯦꯡ ꯉꯟꯇꯥꯅ ꯂꯥꯛꯀꯗꯧꯔꯤꯕꯅꯤꯀꯣ, ꯂꯣꯏꯁꯤꯜꯂꯒ ꯂꯩꯔꯝꯗꯕ ꯌꯥꯗꯕꯅꯤ꯫ ꯍꯣꯏꯁꯦ, ꯑꯗꯣ ꯏꯆꯥ ꯊꯣꯏꯕꯅ ꯀꯝꯗꯧꯕ? ꯑꯗꯨꯁꯨ ꯈꯟꯅꯗꯕ ꯌꯥꯗꯕꯅꯤꯅꯦ꯫ ꯃꯇꯣꯝꯇ ꯍꯨꯟꯗꯣꯛꯂꯝꯕ ꯌꯥꯕ ꯅꯠꯇꯦ꯫ ꯁꯨꯝ ꯇꯧꯔꯁꯤ꯫ ꯍꯌꯦꯡꯁꯤꯃꯗꯤ ꯑꯩꯈꯣꯏꯗ ꯃꯆꯦꯁꯤꯡꯒ ꯍꯦꯛ ꯂꯩꯖꯔꯁꯅꯨ꯫ ꯌꯥꯏꯗꯅ, ꯅꯪꯅ ꯍꯟꯈꯤꯕꯗ ꯑꯗꯨꯝ ꯄꯨꯈꯤꯕ꯫ ꯍꯣꯏ, ꯍꯣꯏ, ꯑꯗꯨꯕꯨꯗꯤ ꯌꯥꯏꯗ꯫ ꯐꯔꯦ, ꯑꯗꯨꯗꯤ ꯍꯌꯦꯡ ꯑꯃꯨꯛ ꯊꯦꯡꯅꯔꯁꯤ꯫ ꯑꯩꯁꯨ ꯍꯥꯏꯗꯣꯛꯈꯤꯅꯕ ꯇꯧꯔꯒꯦ꯫ ꯍꯥꯏꯅ ꯑꯗꯨꯃꯛ ꯈꯣꯝꯕꯁꯨ ꯆꯠꯈꯤꯔꯝꯃꯤ꯫ ꯃꯊꯪꯒꯤ ꯅꯨꯃꯤꯠꯇ ꯍꯥꯏꯅꯈꯤꯕꯒꯤ ꯃꯇꯨꯡ ꯏꯟꯅ ꯅꯥꯇꯦꯛꯇꯨ ꯃꯇꯝ ꯀꯨꯏꯅ ꯂꯨꯕ ꯅꯥꯟꯕ ꯍꯩꯔꯨꯗ꯭ꯔꯕ ꯃꯥꯗꯣ ꯅꯨꯄꯤ ꯎꯅꯗꯧꯔꯕꯅꯤ ꯍꯥꯏꯅ ꯃꯁꯥ ꯃꯎꯒꯗꯨ ꯐꯖꯅ ꯏꯔꯨꯖ ꯃꯥꯏꯊꯖꯔꯒ ꯃꯐꯤ ꯃꯔꯣꯜꯒꯗꯨ ꯐꯖꯕ ꯀꯔꯤ ꯂꯩ ꯍꯥꯏꯅ ꯌꯦꯡꯂꯤ꯫ ꯑꯃꯃꯨꯛ ꯊꯥꯡꯒꯠ, ꯑꯃꯃꯨꯛ ꯊꯥꯡꯒꯠ ꯇꯧꯔꯒ, ꯑꯁ, ꯐꯤꯔꯣꯜꯅꯤꯅ ꯇꯧꯔꯤꯁꯤꯁꯨ ꯃꯁꯥ ꯅꯥꯟꯕ ꯑꯃꯠꯇꯕꯨ ꯂꯩꯇꯦꯅꯦ꯫ ꯃꯁꯥ ꯈꯔ ꯅꯥꯜꯂꯦꯅ ꯇꯧꯕ ꯐꯨꯔꯤꯠꯁꯤꯁꯨ ꯊꯕꯛ ꯁꯨꯕ ꯆꯠꯄꯗ ꯑꯗꯨꯝ ꯂꯤꯠꯃꯟꯗꯅ ꯄꯗꯠ ꯄꯗꯠ ꯂꯥꯎꯔꯦ꯫ ꯅꯨꯄꯤ ꯎꯅꯕꯅꯤꯁꯨ ꯇꯧꯔꯤꯁꯤꯒ, ꯑꯁ, ꯁꯦꯠꯇꯧ ꯆꯥꯗꯧꯔꯤ ꯐꯤꯔꯣꯜꯁꯤꯡꯁꯤꯒ ꯍꯣꯏꯗ, ꯄꯥꯈꯪꯁꯨ ꯅꯠꯇ꯭ꯔꯕꯁꯤꯕꯨ꯫ ꯍꯥꯏꯅ ꯅꯥꯇꯦꯛꯇꯨ ꯃꯥꯅ ꯐꯅꯤ ꯈꯟꯕ ꯑꯃ ꯍꯦꯛꯇ ꯇꯥꯞ ꯄꯥꯏꯈꯠꯂꯒ ꯑꯗꯨꯃꯛ ꯁꯦꯠꯆꯤꯜꯂꯝꯃꯤ꯫ ꯑꯁꯣꯝꯗꯅ ꯈꯣꯝꯕ ꯏꯕꯨꯡꯉꯣꯗꯤ ꯂꯣꯏꯔꯦ, ꯃꯥꯅ ꯎꯅꯗꯧꯕꯁꯨ ꯅꯠꯇꯕꯗꯣ꯫ ꯑꯃꯨꯛꯇꯣꯏꯕ ꯃꯀꯦꯗꯤ ꯑꯔꯣꯏꯕꯤꯅꯤ ꯁꯦꯝꯂꯤꯕ꯫ ꯃꯄꯨꯔꯣꯏꯕꯅ ꯃꯁꯥ ꯅꯥꯟꯅ ꯃꯐꯤ ꯃꯔꯣꯜ ꯑꯅꯥꯟꯕ ꯁꯦꯠ, ꯃꯁꯝ ꯃꯅꯥ ꯁꯦꯝꯂꯤꯕꯗꯨꯗ ꯂꯥꯏꯕꯤꯁꯨ ꯈꯤꯇꯪ ꯆꯤꯡꯅꯔꯞ ꯇꯧꯅ, "ꯑꯩꯈꯣꯏ ꯃꯄꯥꯅ ꯉꯁꯤ ꯅꯁꯥ ꯑꯗꯨꯛ ꯌꯥꯝ ꯅꯥꯜꯂꯤꯕꯗꯨꯕꯨ ꯀꯥꯏ ꯆꯠꯇꯧ ꯂꯩꯒꯦ?" "ꯊꯕꯛ ꯑꯃ ꯆꯠꯂꯨꯒꯦ ꯇꯧꯅꯤꯗ꯫" "ꯊꯕꯛꯇꯨꯅꯦ, ꯀꯔꯤ ꯊꯕꯛꯅꯣ ꯍꯥꯏꯅ ꯍꯪꯂꯤꯁꯦ?" ꯁꯤ ꯅꯨꯄꯤꯁꯤꯗꯤ ꯄꯪꯍꯪꯗ ꯍꯪꯈ꯭ꯔ ꯄꯣꯠꯅꯤ꯫ "ꯍꯪꯗ ꯌꯥꯗꯕꯒꯤꯅꯤ ꯑꯩꯅ ꯍꯪꯂꯤꯁꯦ꯫ ꯀꯅꯥꯅ ꯈꯪꯅꯤ, ꯊꯕꯛꯅꯦ ꯍꯥꯏꯅ ꯈꯨꯝꯂꯒ ꯅꯨꯄꯤ ꯎꯅꯔ ꯂꯩꯔꯝꯂꯗꯤ?" ꯈꯣꯝꯕ ꯃꯥꯒꯤ ꯅꯨꯄꯤꯅ ꯍꯥꯏꯔꯛꯂꯤꯕ ꯋꯥꯗꯨꯗ ꯃꯁꯥꯗꯣ ꯍꯥꯏꯐꯦꯠ ꯈꯧꯇꯛ ꯆꯥꯖꯔꯝꯃꯤ꯫ ꯑꯗꯨꯕꯨ ꯀꯩꯁꯨ ꯇꯧꯗꯕ ꯁꯥꯔꯒ ꯌꯥꯝ ꯍꯩꯁꯤꯡꯅ, "ꯏꯔꯥ, ꯅꯠꯇꯦꯗ꯫ ꯑꯩꯈꯣꯏ ꯄꯀꯥ ꯁꯅꯥꯍꯣꯏꯒ ꯇꯥꯟꯅꯔꯒ ꯊꯕꯛ ꯑꯃꯇ ꯂꯧꯅꯕ ꯃꯍꯥꯖꯣꯟꯗꯒꯤ ꯍꯥꯏꯅꯔꯨꯒꯦ ꯇꯧꯕꯅꯤ꯫" "ꯑꯗꯨꯕꯨ ꯑꯣꯏꯔꯕꯗꯤ ꯐꯩ꯫ ꯑꯗꯨ ꯅꯠꯇ꯭ꯔꯗꯅ ꯀꯔꯟ ꯇꯨꯔꯟ ꯍꯦꯛ ꯇꯧꯔꯝꯂꯕ ꯑꯩꯅ ꯀꯩꯗꯧꯒꯦ ꯌꯦꯡꯉꯨ꯫" ꯀꯗꯥꯏꯗꯒꯤꯅꯣꯗ, ꯏꯆꯥ ꯐꯥꯎ ꯄꯥꯈꯪ ꯂꯩꯁꯥꯕꯤ ꯐꯥꯗꯧꯔꯕ ꯃꯇꯝꯁꯤꯗꯕꯨ ꯑꯩꯕꯨ ꯀꯔꯤ ꯇꯧꯗꯧꯔꯤꯒꯦꯅꯦ?" "ꯍꯣꯅꯦ, ꯅꯕꯨꯛꯇꯣ ꯏꯁꯦꯡ ꯁꯦꯡꯗꯕ, ꯑꯗꯨꯅ ꯊꯥꯖꯕ ꯏꯉꯝ ꯉꯝꯗꯤꯌꯦ꯫" ꯍꯥꯏꯅꯔꯤꯉꯩ ꯇꯥꯂꯛꯇꯨꯗ ꯅꯥꯇꯦꯛꯁꯨ ꯄ꯭ꯔꯞ ꯄ꯭ꯔꯞ ꯆꯪꯂꯛꯂꯒ, "ꯏꯇꯥꯎ, ꯏꯇꯥꯎ, ꯂꯣꯏ!" ꯋꯥꯗꯣ ꯍꯥꯏꯕ ꯂꯣꯏꯕ ꯅꯪꯗꯦ, ꯈꯣꯝꯕ ꯃꯈꯥ ꯇꯥꯔꯛꯂꯅꯨ ꯍꯥꯏꯅ ꯃꯤꯠꯆꯤ ꯈꯜꯂꯛꯄꯗꯒꯤ ꯃꯥꯁꯨ ꯇꯨꯃꯤꯟꯅ ꯂꯩꯈꯤꯔꯝꯃꯤ꯫ ꯍꯥꯏꯐꯦꯠ ꯄꯟꯕ ꯍꯧꯔꯝꯂꯒ ꯇꯨꯃꯤꯟ ꯂꯩꯈꯤꯕꯗꯨꯗ ꯂꯥꯏꯕꯤꯁꯨ ꯃꯄꯨꯔꯣꯏꯕꯗ ꯁꯤꯡꯅꯅ ꯄꯩꯔꯞꯅ ꯌꯦꯡꯂꯛꯏ꯫ ꯈꯣꯝꯕꯁꯨ ꯀꯩꯝꯇ ꯈꯪꯗꯕ ꯁꯥꯔꯒ, "ꯏꯇꯥꯎ, ꯀꯔꯤ ꯂꯩꯔꯒꯦ?" ꯅꯥꯇꯦꯛ ꯈꯣꯝꯕꯅ ꯍꯪꯂꯛꯂꯤꯕ ꯋꯥꯍꯪꯗꯨꯗ ꯍꯥꯏꯐꯦꯠꯇꯤ ꯇꯔꯪ ꯆꯠꯂꯝꯃꯤ꯫ ꯑꯗꯨꯕꯨ ꯃꯇꯥꯎꯅ ꯑꯃꯨꯛ ꯃꯤꯠꯆꯤ ꯃꯤꯅꯥ ꯇꯧꯔꯛꯂꯤꯕꯗꯨꯗ ꯋꯥꯈꯜ ꯇꯥꯔꯗꯨꯅ ꯅꯣꯛꯁꯤꯟꯅꯔꯒ, "ꯑꯩꯁꯦ ꯊꯕꯛ ꯑꯝꯇ ꯆꯠꯀꯦ ꯇꯧꯕ, ꯑꯗ ꯌꯨꯝꯗ ꯏꯆꯥꯅꯨꯄꯥꯁꯤ ꯃꯇꯣꯝꯇ ꯊꯝꯂꯝꯕ ꯅꯨꯡꯉꯥꯏꯇ꯭ꯔꯦ꯫ ꯑꯗꯨꯅ ꯅꯣꯏꯗ ꯏꯆꯥ ꯊꯣꯏꯕꯤꯍꯣꯏꯒ ꯉꯥꯏꯍꯥꯛ ꯁꯥꯟꯅꯃꯤꯟꯅꯔꯒ ꯂꯩꯃꯤꯟꯅꯕ ꯌꯥꯒꯗ꯭ꯔꯥ ꯍꯥꯏꯗꯅ꯫" "ꯏꯔꯥ, ꯑꯗꯨꯕꯨ ꯀꯔꯤꯒꯤ ꯌꯥꯗꯅꯤ?" ꯍꯥꯏꯔꯒ ꯏꯃꯨꯡ ꯂꯣꯝꯗ ꯑꯣꯟꯁꯤꯜꯂꯒ, "ꯍꯩ, ꯏꯆꯥ ꯊꯣꯏꯕꯤ! ꯏꯆꯥ ꯊꯣꯏꯕꯤ! ꯅꯪꯕꯨ ꯇꯥꯕ꯭ꯔꯣ?" ꯃꯄꯥꯟꯗ ꯀꯧꯔꯤꯕꯗꯨ ꯇꯥꯔꯗꯨꯅ ꯃꯆꯥꯅꯨꯄꯤ ꯑꯗꯨꯅꯁꯨ ꯏꯃꯨꯡꯗꯒꯤ ꯑꯗꯨꯃꯛ ꯈꯨꯝꯂꯛꯂꯝꯃꯤ꯫ "ꯀꯩ ꯍꯥꯏꯒꯦ ꯄꯥꯕ?" "ꯍꯩ, ꯃꯅꯤꯡꯒꯤ ꯊꯣꯏꯕꯒ ꯃꯄꯥꯜꯁꯤ ꯁꯥꯟꯅꯃꯤꯟꯅꯔꯨ ꯂꯥꯎꯅꯦ꯫" "ꯍꯣꯏ ꯄꯥꯕ," ꯍꯥꯏꯅ ꯑꯉꯥꯡ ꯑꯗꯨꯁꯨ ꯊꯣꯛꯂꯛꯇꯨꯅ ꯄꯤꯛꯇ꯭ꯔꯨꯗ ꯑꯣꯟꯁꯤꯜꯂꯒ, "ꯊꯣꯏꯕ, ꯂꯥꯛꯑꯣ, ꯏꯆꯦꯒ ꯁꯤꯗ ꯁꯥꯟꯅꯁꯤ ꯂꯥꯛꯑꯣ꯫" "ꯄꯥꯕ, ꯁꯥꯟꯅꯍꯧꯔꯒꯦ꯫" "ꯆꯠꯂꯨ ꯆꯠ, ꯁꯥꯟꯅꯍꯧꯔꯨ꯫ ꯍꯣꯔꯦꯟ ꯏꯄꯥꯅ ꯊꯕꯛ ꯂꯣꯏꯔꯒ ꯍꯜꯂꯛꯄꯗ ꯆꯪꯂꯛꯑꯒꯦ꯫ ꯑꯁꯤꯗꯒꯤꯗꯤ ꯍꯦꯟꯗꯣꯛꯂꯝꯒꯅꯨꯀꯣ꯫" "ꯍꯣꯏ ꯄꯥꯕ꯫" "ꯑꯗꯨꯗꯤ ꯑꯩꯁꯨ," ꯍꯥꯏꯅ ꯀꯣꯟꯊꯣꯡꯗ ꯉꯥꯏꯔꯝꯒꯦ ꯍꯥꯏꯕꯒꯨꯝ ꯏꯪꯒꯤꯠ ꯇꯧꯔꯝꯂꯒ ꯊꯣꯛꯈꯤꯔꯝꯃꯤ꯫ ꯈꯣꯝꯕꯁꯨ ꯃꯥꯒꯤ ꯅꯨꯄꯤꯅ ꯁꯤꯡꯅꯗꯅꯕ ꯍꯥꯏꯅ ꯉꯥꯏꯍꯥꯛ ꯂꯩꯊꯍꯧꯔꯒ ꯅꯣꯛꯁꯤꯟꯅꯗꯨꯅ, "ꯅꯨꯄꯤ, ꯑꯩꯁꯨ ꯆꯠꯅꯕ ꯇꯧꯔꯒꯦ ꯍꯩ꯫" "ꯑꯗꯣ ꯑꯩꯅ ꯄꯥꯝꯗꯕ ꯊꯕꯛꯇꯣ ꯍꯦꯛ ꯇꯧꯔꯝꯂꯕ, ꯑꯩꯅ ꯈꯪꯂꯛꯄ ꯃꯤꯀꯨꯞꯇ ꯍꯤꯡꯗ꯭ꯔꯦ ꯍꯥꯏꯕꯁꯤꯃꯗꯤ ꯈꯪꯖꯤꯜꯂꯨꯀꯣ꯫" "ꯍꯣꯏꯕ ꯈꯪꯉꯤꯕ, ꯆꯠꯂꯝꯗꯥꯏ ꯈꯣꯠꯂꯝꯗꯥꯏꯁꯤꯗ ꯏꯁꯧ ꯏꯔꯥꯡ ꯇꯧꯗ꯭ꯔꯗꯤ ꯌꯥꯗꯕꯗꯧꯅ꯫" ꯃꯄꯨꯔꯣꯏꯕꯒꯤ ꯋꯥꯗꯨꯗ ꯂꯥꯏꯕꯤꯁꯨ ꯇꯞꯊꯔꯛꯇꯨꯅ, "ꯐꯔꯦꯁꯦ, ꯑꯗꯣ ꯉꯟꯅꯗꯤ ꯍꯟꯕꯤꯔꯛꯄ ꯀꯥꯎꯕꯤꯅꯨꯀꯣ꯫" "ꯀꯩꯒꯤ ꯀꯥꯎꯗꯧꯔꯤꯒꯦ? ꯑꯩꯕꯨ ꯅꯪꯅ ꯍꯥꯏꯕ ꯏꯟꯗꯕ ꯃꯤꯔꯣ? ꯏꯜꯂꯤꯕ ꯅꯠꯇ꯭ꯔꯣ?" ꯍꯥꯏꯅ ꯋꯥꯈꯜ ꯌꯥꯝꯅ ꯇꯥꯕ ꯁꯥꯗꯅ ꯉꯥꯡ ꯉꯥꯡꯗꯅ ꯊꯣꯛꯈꯤꯔꯝꯃꯤ꯫ ꯃꯄꯨꯔꯣꯏꯕꯒꯤ ꯃꯇꯧꯗꯨꯗ ꯂꯥꯏꯕꯤꯁꯨ ꯍꯥꯏꯐꯦꯠ ꯃꯈꯨꯠꯀ ꯊꯤꯜꯂꯒ ꯃꯆꯤꯟꯗ, "ꯏꯁ, ꯉꯥꯡꯊꯣꯔꯛꯄꯗꯗꯤ ꯋꯥꯈꯜ ꯌꯥꯝ ꯇꯥꯕꯒꯤ ꯃꯑꯣꯡꯗꯅꯤ, ꯇꯧꯊꯣꯔꯛꯄꯗꯕꯨ ꯁ꯭ꯋꯥꯏ ꯁ꯭ꯋꯥꯏ ꯂꯥꯎꯕ ꯉꯥꯛꯇꯅꯤ ꯇꯧꯊꯣꯔꯛꯄꯗꯅ, ꯃꯁꯤ ꯅꯨꯄꯥꯁꯤꯗꯤꯕ꯫" ꯍꯥꯏꯅ ꯂꯥꯏꯕꯤꯗꯨ ꯉꯥꯡ ꯉꯥꯡꯗꯅ ꯃꯃꯥꯏꯗꯨ ꯂꯩꯊꯣꯔꯛꯄꯗ ꯅꯥꯇꯦꯛꯀꯤ ꯃꯆꯥꯅꯨꯄꯥꯒ ꯃꯆꯥꯅꯨꯄꯤꯒ ꯁꯥꯟꯅꯔꯤꯕꯗꯨꯃꯨꯛ ꯎꯔꯝꯃꯤ꯫ ꯁꯥꯎꯅꯤꯡꯕꯗꯨ ꯏꯍꯟ ꯍꯟꯊꯧ ꯌꯥꯔꯝꯗꯦ꯫ ꯑꯗꯨꯕꯨ ꯑꯉꯥꯡ ꯑꯗꯨꯗ ꯇꯥꯏꯅꯔꯨꯕꯗꯤ ꯆꯨꯝꯗꯦ ꯈꯟꯅ ꯏꯃꯨꯡꯗ ꯑꯗꯨꯃꯛ ꯆꯪꯈꯤꯔꯝꯃꯤ꯫ ꯑꯁꯣꯝꯗꯅ ꯊꯣꯡꯒꯥꯜꯗ ꯅꯥꯇꯦꯛꯇꯨ ꯑꯁꯨꯝ ꯂꯦꯞꯂꯒ ꯂꯩꯔꯝꯕꯗꯨꯗ ꯈꯣꯝꯕꯅ ꯀꯟꯅꯗꯤ ꯅꯠꯇꯕꯤ, "ꯅꯪꯁꯤꯗꯤ ꯑꯩꯒꯤ ꯅꯨꯄꯤꯒꯤ ꯃꯃꯥꯡꯗ ꯂꯣꯏꯅ ꯍꯥꯏꯗꯣꯔꯛꯀꯦ ꯇꯧꯔꯗꯅ꯫ ꯑꯩꯗꯤ ꯅꯣꯏꯅꯤ ꯍꯥꯟꯅ ꯇꯥꯟꯅꯔꯕ꯭ꯔꯥ ꯍꯥꯏꯅ ꯈꯜꯂꯨꯕꯅꯤ ꯀꯩꯅꯣ꯫ ꯀꯥꯏꯗꯒꯤ ꯑꯗꯨꯒꯤ ꯋꯥꯗꯣ ꯃꯉꯣꯟꯗꯒ ꯍꯧꯗꯣꯛꯂꯨꯕ ꯌꯥꯕ ꯅꯠꯇꯦ꯫ ꯂꯥꯛꯑꯣ, ꯂꯝꯈꯥꯏꯗ ꯊꯤꯈꯣꯏ ꯂꯩꯔꯝꯂꯅꯤ꯫ ꯃꯣꯏꯒ ꯄꯨꯟꯅ ꯆꯠꯇꯧꯔꯤꯔꯣ?" "ꯍꯣꯏꯅꯦ, ꯑꯩꯈꯣꯏ ꯑꯅꯤꯗ ꯆꯠꯄ ꯌꯥꯕ ꯅꯠꯇꯦꯅꯦ꯫ ꯅꯨꯄꯤꯗꯣ ꯃꯥꯅ ꯊꯤꯔꯛꯄꯅꯤ꯫ ꯃꯥ ꯌꯥꯎꯗꯅ ꯀꯃꯥꯏꯅ ꯑꯩꯈꯣꯏꯗꯪ ꯆꯠꯂꯨꯅꯤ? ꯂꯥꯛꯑꯣ, ꯆꯠꯂꯁꯤ" ꯍꯥꯏꯅ ꯈꯣꯝꯕꯗꯨ ꯉꯥꯡ ꯉꯥꯡꯗꯅ ꯃꯥꯅ ꯃꯃꯥꯡ ꯊꯥꯈꯤꯕꯗꯨꯗ ꯅꯥꯇꯦꯛꯁꯨ ꯑꯗꯨꯃꯛ ꯍꯣꯏ ꯃꯥꯏ ꯍꯥꯏꯗꯅ ꯏꯟꯅꯈꯤꯔꯝꯃꯤ꯫ ꯑꯗꯨꯝꯅ ꯃꯈꯣꯏ ꯑꯍꯨꯝ ꯃꯔꯤꯗꯨ ꯅꯨꯄꯤ ꯎꯅꯕꯅꯤ ꯍꯥꯏꯅ ꯂꯥꯛꯂꯤꯕꯅꯤ ꯇꯧꯔꯤꯕꯗꯨ, ꯑꯇꯩꯗꯨ ꯃꯁꯥꯗꯨ ꯁꯤꯠ ꯁꯤꯠ ꯅꯥꯟꯅ ꯑꯃꯨꯛ ꯇꯣꯏꯕ, ꯑꯗꯨꯒ ꯅꯨꯄꯤ ꯎꯅꯗꯧꯔꯤꯕ ꯅꯨꯄꯥꯗꯨꯅ ꯃꯁꯥ ꯃꯎꯒꯗꯨ ꯏꯋꯥꯎ ꯋꯥꯎꯕꯗꯧꯅ ꯐꯨꯔꯤꯠ ꯐꯤꯔꯣꯜꯗꯨꯁꯨ ꯏꯆꯨ ꯇꯥꯗꯕ ꯉꯥꯛꯇ ꯍꯦꯛ ꯁꯦꯠ ꯆꯥꯗꯨꯅ ꯂꯥꯛꯄꯗꯨꯗ ꯇꯞꯅ ꯊꯦꯀꯣꯅ ꯈꯣꯝꯕꯒꯤ ꯃꯅꯥꯀꯣꯡ ꯃꯌꯥꯗ ꯆꯪꯁꯤꯜꯂꯒ, "ꯇꯥ ꯈꯣꯝꯕ, ꯇꯥ ꯅꯥꯇꯦꯛꯁꯤ ꯃꯁꯥ ꯈꯤꯇꯁꯨ ꯅꯥꯜꯍꯜꯂꯒꯦ ꯍꯥꯏꯗꯦ꯫ ꯑꯁ, ꯑꯁꯤꯒꯤ ꯐꯤꯕꯝꯁꯤꯗꯕꯨ ꯀꯔꯝꯕ ꯅꯨꯄꯤꯅꯒ ꯌꯥꯔꯛꯇꯧꯔꯤꯅꯣ?" ꯈꯣꯝꯕꯁꯨ ꯑꯗꯨꯃꯛ ꯇꯞꯅ, "ꯑꯩꯅꯁꯨ ꯉꯔꯥꯡꯗꯒꯤ ꯍꯥꯏꯔꯝꯂꯤꯕꯅꯤ꯫ ꯐꯔꯦꯁꯦ, ꯉꯁꯤꯒꯤꯗꯤ ꯑꯗꯨꯝ ꯌꯥꯅꯕ ꯍꯦꯛꯇ ꯇꯧꯔꯁꯤ꯫ ꯍꯣꯏꯅꯦ, ꯑꯗꯨꯕꯨꯗꯤ ꯂꯥꯛꯂꯕꯅꯤꯅ" ꯍꯥꯏꯅ ꯃꯈꯣꯏꯗꯨ ꯎꯅꯁꯤ ꯍꯥꯏꯅꯈꯤꯕ ꯃꯐꯝꯗꯨ ꯇꯝꯅ ꯂꯥꯛꯂꯝꯃꯤ꯫ ꯀꯅꯥ ꯑꯃꯠꯇ ꯂꯩꯔꯝꯗꯕꯗꯨꯗ ꯅꯥꯇꯦꯛꯇꯨ ꯍꯥꯏꯐꯦꯠ ꯄꯤꯁꯨꯝ ꯈꯖꯤꯛ ꯁꯨꯛꯂꯒ, "ꯅꯣꯏꯕꯨ ꯐꯖꯅ ꯍꯥꯏꯈꯤꯗꯕ꯭ꯔꯣ?" ꯊꯦꯀꯣꯟ, "ꯏꯁ, ꯎꯅꯤꯡꯕꯅ ꯉꯥꯎꯔꯕꯣ, ꯍꯥ?" "ꯑꯗꯨꯒꯤ ꯅꯠꯇꯦꯗ, ꯁꯨꯝ ꯉꯥꯏ ꯂꯩꯕꯗꯣ ꯍꯩꯅꯗꯕꯒꯤꯅꯦ꯫ ꯏꯁ, ꯐꯤꯕꯝꯁꯤꯒ ꯅꯨꯄꯤ ꯎꯅꯕꯅꯦ ꯍꯥꯏꯅ ꯂꯥꯛꯂꯤꯕꯁꯤꯗꯤ ꯂꯣꯏꯔꯦꯍꯦ꯫ ꯇꯥ ꯅꯥꯇꯦꯛ ꯏꯕꯣ, ꯅꯨꯄꯤ ꯎꯅꯕ ꯍꯥꯏꯁꯦ ꯅꯨꯄꯥꯅ ꯈꯔ ꯑꯗꯨꯝ ꯉꯥꯏꯅꯕ ꯍꯥꯏꯁꯤ ꯃꯁꯥꯅ ꯇꯥꯕꯅꯤ꯫ ꯑꯗꯨꯅ ꯉꯥꯏꯍꯥꯛ ꯉꯥꯏꯕ ꯐꯥꯎꯕꯗꯤ ꯌꯥꯏꯗꯅ꯫ ꯌꯥꯔꯦꯁꯦ, ꯃꯄꯨꯟꯁꯤꯒꯤ ꯑꯁꯤꯒꯨꯝꯕ ꯈꯪꯂꯛꯇꯕ ꯅꯨꯄꯥꯁꯤꯗꯕꯨ ꯍꯥꯏꯕꯤꯔꯨꯔꯅꯨ꯫ ꯑꯦ, ꯍꯥꯟꯅꯒꯤ ꯏꯇꯩꯃꯗꯨꯅ ꯀꯔꯝꯅ ꯂꯧꯔꯤꯕꯗꯨꯗꯤ?" "ꯑꯁ, ꯑꯗꯨꯗꯤ ꯅꯨꯄꯤꯗꯨꯅ ꯅꯝꯗꯅ ꯀꯣꯏꯇꯥꯟ ꯇꯥꯟꯅꯔꯒ ꯂꯩꯔꯛꯈꯤꯕꯅꯦꯃꯤ꯫ ꯑꯗꯨꯅ ꯀꯩꯝꯇ ꯈꯪꯖꯗꯕꯅꯦꯕ ꯃꯥꯗꯤ" ꯍꯥꯏꯅ ꯃꯈꯣꯏ ꯑꯍꯨꯝ ꯃꯔꯤꯗꯨ ꯋꯥꯔꯤ ꯁꯥꯔꯤꯉꯩꯗ ꯃꯈꯣꯏꯅ ꯉꯥꯏꯔꯤꯕ ꯅꯨꯄꯤꯗꯨ ꯃꯅꯥꯎꯅꯨꯄꯤꯁꯤꯡ ꯊꯣꯛꯄ ꯑꯃꯒ ꯊꯣꯔꯛꯂꯝꯃꯤ꯫ ꯅꯥꯇꯦꯛꯇꯤ ꯑꯔꯤꯕꯤꯁꯨ ꯃꯥꯟꯒꯨꯝ ꯇꯧ, ꯃꯧꯁꯨ ꯃꯥꯟꯒꯨꯝ ꯇꯧ ꯇꯧꯕꯗꯨꯗ ꯆꯤꯡꯅꯅ, "ꯑꯁꯤꯕꯨ ꯃꯧꯔꯣ?" ꯊꯦꯀꯣꯅ, "ꯃꯥꯅꯤ꯫ ꯍꯜꯂꯛꯇꯅ ꯆꯍꯤ 2ꯃꯨꯛ ꯐꯥꯔꯕꯅꯤ ꯂꯩꯔꯤꯁꯦ꯫" ꯅꯥꯇꯦꯛ ꯋꯥ ꯍꯥꯏꯐꯝ ꯈꯪꯗ ꯃꯀꯣꯛꯇꯨ ꯍꯣꯠꯂꯒ ꯂꯩꯔꯝꯃꯤ꯫ ꯃꯇꯧꯗꯨꯗ ꯃꯇꯥꯎ ꯈꯣꯝꯕꯅ ꯃꯅꯥꯀꯣꯡ ꯃꯌꯥꯗ ꯆꯪꯁꯤꯜꯂꯒ ꯇꯞꯅ, "ꯍꯜꯂꯛꯄꯤ ꯑꯣꯏꯔꯁꯨ ꯀꯩꯗꯧꯋꯤꯒꯦ? ꯅꯨꯡꯁꯤ ꯆꯥꯟꯅꯅꯕꯨ ꯂꯩꯅꯤ ꯍꯥꯏꯔꯗꯤ ꯀꯥꯏꯗꯦ ꯀꯩꯅꯣ?" ꯍꯥꯏꯅꯔꯤꯉꯩꯗꯨꯗ ꯅꯨꯄꯤ ꯑꯅꯤꯗꯨ ꯆꯪꯁꯤꯜꯂꯛꯂꯒ ꯅꯨꯄꯥ ꯑꯍꯨꯝ ꯃꯔꯤ ꯂꯦꯞꯂꯤꯕꯗꯨꯗ ꯍꯥꯏꯐꯦꯠ ꯌꯦꯡꯂꯒ ꯊꯦꯀꯣꯕꯨ ꯊꯣꯛꯂꯛꯑꯣ ꯍꯥꯏꯅ ꯃꯈꯨꯠ ꯈꯠꯂꯝꯃꯤ꯫ ꯃꯗꯨ ꯎꯕꯗ ꯊꯦꯀꯣꯁꯨ ꯑꯇꯩꯗ ꯑꯣꯟꯁꯤꯜꯂꯒ, "ꯑꯩ ꯑꯝꯇ ꯆꯠꯂꯨꯈꯤꯒꯦ, ꯑꯗꯨꯒ ꯀꯔꯤ ꯍꯥꯏꯅꯤꯡꯂꯤꯅꯣ ꯍꯥꯏꯗꯣ ꯍꯪꯂꯨꯔꯒꯦ" ꯍꯥꯏꯅ ꯊꯦꯀꯣꯗꯨ ꯅꯨꯄꯤ ꯑꯅꯤꯗꯨꯒꯤ ꯃꯅꯥꯛꯇ ꯆꯦꯟꯆꯠ ꯇꯧꯈꯤꯔꯝꯃꯤ꯫ ꯑꯗꯨꯒ ꯉꯥꯏꯍꯥꯛ ꯖꯨꯖꯥ ꯖꯨꯖꯥ ꯇꯧꯅꯔꯒ ꯃꯈꯣꯏ ꯑꯇꯩꯅ ꯂꯩꯔꯤꯕꯗꯣꯝꯗ ꯃꯊꯥ ꯏꯁꯥ ꯁꯥꯅ ꯂꯥꯛꯂꯤꯕꯗꯨ ꯎꯕꯗ ꯑꯇꯩꯅ ꯇꯤꯉꯛ ꯃꯥꯏꯉꯛꯅꯅ ꯈꯣꯝꯕꯅ, "ꯀꯩ ꯍꯥꯏꯔꯛꯂꯒꯦ?" "ꯑꯁ, ꯑꯩ ꯀꯩ ꯍꯥꯏꯗꯧꯅꯣ ꯈꯪꯗ꯭ꯔꯦ" ꯍꯥꯏꯔꯒ ꯊꯦꯀꯣꯗꯨ ꯎꯄꯥꯏ ꯂꯩꯇ ꯃꯀꯣꯛꯇ ꯍꯣꯠꯂꯒ ꯂꯩꯕꯗꯨꯗ ꯑꯇꯩꯗꯤ ꯍꯦꯟꯅ ꯉꯛꯄ ꯍꯥꯏꯗꯨ ꯑꯣꯏꯔꯗꯨꯅ ꯀꯔꯤꯅꯣ ꯈꯟꯅ ꯈꯣꯝꯕꯅ, "ꯀꯔꯤ ꯍꯥꯏꯔꯛꯀꯦ ꯍꯥꯏ ꯋꯥꯅꯤ?" "ꯑꯁ, ꯑꯩꯅ ꯐꯠ ꯆꯪꯁꯤꯟꯈꯤꯕꯒ ꯇꯥꯗꯗ ꯍꯥꯏꯐꯦꯠ ꯌꯦꯡꯂꯒ ꯃꯥꯗꯤ ꯌꯥꯝꯅꯒ ꯍꯔꯥꯎꯅ ꯅꯨꯄꯥ ꯍꯥꯏꯗꯣ ꯇꯥꯗ ꯅꯠꯇ꯭ꯔꯥ ꯍꯥꯏꯅ ꯍꯦꯛꯇ ꯍꯥꯏꯖꯤꯜꯂꯛꯄꯒꯤ ꯋꯥꯅꯤ꯫ ꯑꯁ, ꯀꯩꯅꯣ ꯍꯥꯏꯁꯤꯕꯣ? ꯑꯩ ꯉꯥꯏꯍꯥꯛꯇꯪꯗꯤ ꯈꯨꯝꯐꯝ ꯈꯪꯗ ꯇꯔꯪ ꯆꯠꯄꯅꯤ꯫ ꯑꯃꯨꯛꯁꯨ ꯃꯥꯅ ꯍꯪꯖꯤꯜꯂꯛꯄꯗꯨꯗ ꯎꯄꯥꯏ ꯂꯩꯇꯦ꯫ ꯇꯥ ꯅꯥꯇꯦꯛꯅꯦꯗꯅ ꯑꯩꯁꯨ ꯇꯥꯛꯂꯨꯕꯅꯤ꯫ ꯏꯁ, ꯃꯥꯅ ꯊꯤꯊꯔꯛꯄ ꯕꯥꯁꯟꯗꯨꯗꯤ ꯂꯣꯏꯔꯦ꯫ ꯑꯩꯅꯦ ꯉꯥꯏꯍꯥꯛꯇꯤ ꯂꯩꯀ꯭ꯔꯛ ꯑꯍꯣꯕ ꯑꯃ ꯂꯩꯔꯕꯗꯤ ꯆꯪꯁꯤꯜꯂꯒ ꯂꯣꯠꯂꯒꯦ ꯍꯥꯏꯅ ꯈꯜꯂꯝꯅꯤ ꯀꯩꯅꯣ꯫" ꯈꯣꯝꯕꯅ, "ꯅꯠꯇꯦ, ꯃꯥꯅꯕꯨ ꯀꯩ ꯍꯥꯏꯅ ꯍꯥꯏꯔꯛꯂꯤꯅꯣꯃꯤ? ꯏꯇꯥꯎꯁꯤ ꯃꯁꯥ ꯈꯔ ꯅꯥꯟꯖꯗꯕꯒꯤ ꯋꯥꯅꯤ꯫ ꯃꯕꯨꯛꯆꯦꯜꯒ ꯈꯪꯂꯕꯗꯤ ꯅꯞꯇꯅ ꯊꯥꯗꯣꯛꯑꯣ ꯌꯥꯔꯣꯏꯗꯧꯔꯤꯃꯤꯗ꯫" "ꯑꯁ, ꯀꯥꯏꯗꯒꯤꯅꯣ? ꯑꯁꯤꯒꯤ ꯅꯨꯄꯤꯁꯤꯗꯤ ꯃꯁꯥ ꯅꯥꯟꯗꯕ ꯅꯨꯄꯥ ꯑꯝꯇ ꯍꯟꯅ ꯌꯦꯡꯗꯝꯅꯦ꯫" ꯍꯥꯏꯅꯔꯤꯕꯗꯨꯗ ꯉꯁꯥꯏꯗꯒꯤ ꯇꯨꯃꯤꯟ ꯂꯩꯔꯝꯕ ꯅꯥꯇꯦꯛꯇꯨ ꯃꯣꯡ ꯏꯍꯥ ꯍꯥꯗꯅ, "ꯑꯁꯤꯒꯨꯝꯕ ꯅꯨꯄꯤꯗꯤ ꯀꯩꯁꯨ ꯌꯨꯝ ꯀꯣꯏꯒꯗꯧ ꯅꯠꯇꯦꯗ, ꯑꯩꯅꯁꯨ ꯄꯥꯝꯗꯦ꯫" ꯋꯥꯗꯨꯗ ꯃꯈꯣꯏ ꯑꯇꯩꯁꯨ ꯍꯥꯏꯐꯦꯠ ꯌꯦꯡꯅꯔꯒ ꯈꯣꯝꯕꯅ, "ꯌꯥꯔꯦꯁꯦ, ꯃꯣꯏꯅꯁꯨ ꯍꯥꯏꯗꯣꯔꯛꯂꯕ ꯅꯠꯇ꯭ꯔꯣ? ꯀꯥꯟꯅꯗꯦ, ꯌꯨꯝꯗ ꯑꯣꯏꯅ ꯍꯜꯂꯁꯤ꯫ ꯑꯁꯤꯃꯈꯛꯅ ꯂꯣꯏꯕ ꯅꯠꯇꯦꯁꯦ, ꯅꯨꯄꯤꯒꯤꯕꯨ ꯑꯇꯩ ꯑꯃꯨꯛ ꯌꯦꯡꯂꯒ ꯂꯣꯏꯔꯦ꯫" ꯑꯗꯨꯝꯅ ꯃꯥꯅ ꯊꯦꯝꯖꯤꯟꯕꯗꯒꯤ ꯃꯈꯣꯏ ꯃꯌꯥꯝꯗꯨ ꯑꯇꯣꯞꯄ ꯋꯥꯔꯤ ꯋꯥꯇꯥꯏ ꯑꯣꯏꯅ ꯇꯧꯗꯨꯅ ꯍꯟꯈꯤꯔꯝꯃꯤ꯫ ꯑꯗꯨꯝꯅ ꯅꯨꯃꯤꯠ ꯅꯤꯅꯤ ꯍꯨꯝꯅꯤ ꯂꯩꯔꯒ ꯑꯃꯨꯛ ꯈꯣꯝꯕꯗꯨ ꯃꯇꯥꯎ ꯅꯥꯇꯦꯛꯀꯤꯗ ꯄꯥꯎ ꯑꯅꯧꯕ ꯑꯃꯃꯨꯛ ꯄꯨꯗꯨꯅ ꯂꯥꯛꯂꯝꯃꯤ꯫ ꯑꯗꯨꯕꯨ ꯅꯥꯇꯦꯛꯇꯤ ꯃꯃꯥꯡꯗ ꯊꯣꯛꯈꯤꯕꯗꯨꯗ ꯏꯍꯩ ꯍꯩꯅꯤꯡꯗꯅ, "ꯑꯁ ꯏꯇꯥꯎ, ꯑꯩ ꯇꯟꯕꯨ ꯇꯜꯂꯦꯗ꯫" "ꯀꯩꯅꯣ ꯏꯇꯥꯎ? ꯑꯩꯈꯣꯏ ꯃꯌꯥꯝꯅ ꯁꯨꯛ ꯋꯥꯅ ꯊꯤꯔꯛꯂꯒ ꯑꯗꯨꯝꯅ ꯍꯥꯏꯅꯣ?" "ꯑꯗ ꯅꯍꯥꯟꯒꯤ ꯑꯗꯨꯃꯥꯏꯅ ꯑꯃꯨꯛ ꯇꯧꯔꯛꯂꯕꯗꯤ ꯍꯥꯏꯗꯅ ꯑꯃꯨꯛ ꯈꯜꯂꯤꯅꯤ꯫" "ꯑꯗꯨꯝꯅ ꯋꯥꯈꯜ ꯍꯟꯊꯅꯨ ꯀꯩꯗꯧꯒꯦ? ꯅꯨꯄꯤ ꯑꯃꯈꯛꯅ ꯑꯗꯨꯝꯅ ꯇꯧꯔꯒ ꯑꯇꯩꯁꯨ ꯂꯣꯏ ꯇꯧꯗꯧꯕ ꯅꯠꯇꯦꯕ꯫ ꯍꯣꯏꯁꯦ, ꯍꯌꯦꯡ ꯍꯪꯆꯤꯠꯁꯤꯗ ꯑꯃꯨꯛ ꯆꯠꯊꯣꯛꯂꯨꯕ ꯍꯥꯏꯗꯨꯅꯤ꯫" "ꯑꯗꯨꯅꯤꯗꯅ, ꯅꯨꯄꯥ ꯍꯥꯏꯁꯤꯗꯤ ꯀꯩꯒꯤ ꯑꯃꯨꯛ ꯁꯣꯏꯕꯗ ꯋꯥꯈꯜ ꯍꯟꯊꯗꯣꯏꯅꯣ?" ꯍꯥꯏꯅ ꯈꯣꯝꯕꯅ ꯑꯈꯪ ꯑꯍꯩ ꯁꯥꯗꯅ ꯃꯇꯥꯎꯒꯤ ꯄꯨꯛꯅꯤꯡ ꯊꯧꯒꯠ ꯋꯥꯍꯩ ꯈꯔ ꯍꯥꯏꯕꯤꯔꯝꯃꯤ꯫ ꯑꯗꯨꯝ ꯇꯧꯅ ꯑꯃꯨꯛ ꯑꯅꯤꯔꯛꯁꯨ ꯅꯨꯄꯤ ꯌꯦꯡꯕꯅꯤ ꯍꯥꯏꯅ ꯑꯗꯨꯃꯛ ꯆꯠꯂꯝꯃꯤ꯫ ꯃꯇꯥꯎꯗꯗꯤ ꯄꯥꯝꯃꯤ ꯍꯥꯏꯔꯛꯇ ꯈꯣꯝꯕꯗ ꯑꯣꯏꯅ ꯅꯨꯄꯤꯁꯤꯡꯗꯨꯅ ꯂꯣꯏꯅ ꯅꯞꯁꯤꯟ ꯄꯥꯝꯁꯤꯟ, ꯅꯥꯇꯦꯛꯇ ꯑꯣꯏꯔꯕꯗꯤ ꯍꯟꯅ ꯐꯥꯎꯕ ꯌꯦꯡꯕ ꯇꯜꯂꯤ ꯂꯣꯏꯅ ꯍꯥꯏꯔꯝꯃꯤ꯫ ꯑꯗꯨꯝꯅ ꯇꯧꯕꯗꯨꯗ ꯈꯣꯝꯕꯗꯨ ꯊꯦꯀꯣꯏꯒ ꯂꯣꯟꯅ ꯋꯥ ꯈꯟꯅꯔꯝꯃꯤ꯫ "ꯑꯁ, ꯊꯦꯀꯣꯏ ꯏꯕꯨꯡꯉꯣ, ꯁꯨꯃꯥꯏꯅ ꯁꯨꯝ ꯇꯧꯔꯗꯤ ꯅꯨꯄꯤꯁꯨ ꯐꯪꯗꯧ ꯃꯥꯟꯗ꯭ꯔꯦ꯫ ꯑꯗꯨꯒ ꯍꯦꯟꯅ ꯂꯨꯔꯤꯕꯗꯤ ꯅꯨꯄꯤꯁꯤꯡꯁꯤꯅ ꯑꯩꯉꯣꯟꯗ ꯁꯨꯝ ꯁꯨꯝ ꯄꯥꯝꯁꯤꯜꯂꯛꯄꯁꯤꯗ ꯑꯩꯒꯤ ꯅꯨꯄꯤꯅ ꯈꯪꯂꯛꯂꯕꯗꯤ ꯁꯣꯏꯗꯅ ꯏꯃꯨꯡ ꯀꯥꯏꯕ ꯁꯣꯏꯗꯧ ꯃꯥꯟꯗ꯭ꯔꯦ꯫ ꯑꯗꯨꯅ ꯑꯩꯈꯣꯏ ꯀꯩꯗꯧꯁꯤꯒꯦ ꯍꯥꯏꯕꯗꯣ ꯀꯨꯞꯅ ꯈꯟꯅꯍꯧꯕꯅ ꯐꯒꯗ꯭ꯔꯥ ꯍꯥꯏꯅ꯫ ꯑꯗꯨꯅꯤ ꯑꯩꯅ ꯈꯜꯂꯤꯕꯁꯦ꯫ ꯇꯥ ꯅꯥꯇꯦꯛꯅꯤꯅ ꯇꯧꯔꯤꯁꯤꯅ ꯃꯔꯣꯜ ꯑꯃ ꯃꯁꯥꯁꯤ ꯁꯨꯛꯅꯥꯟ ꯅꯥꯜꯂꯣ ꯍꯥꯏꯕ ꯌꯥꯗꯦ꯫ ꯑꯗꯨꯅ ꯅꯨꯄꯤ ꯑꯃꯠꯇꯅ ꯍꯟꯅ ꯐꯥꯎꯕ ꯌꯦꯡꯉꯨ ꯌꯥꯗ꯭ꯔꯦ꯫ ꯑꯗꯨꯅ ꯑꯩꯈꯣꯏꯁꯨ ꯀꯩꯗꯧꯁꯤꯒꯦ ꯍꯥꯏꯗꯣ ꯀꯨꯞꯅ ꯈꯟꯅꯕ ꯆꯨꯝꯃꯤ꯫ ꯑꯗꯨꯅꯤꯅꯦ ꯑꯩꯅ ꯍꯥꯏꯔꯤꯁꯤꯁꯨ" ꯍꯥꯏꯅ ꯃꯈꯣꯏ ꯑꯅꯤꯗꯨ ꯉꯥꯏꯍꯥꯛ ꯀꯨꯞꯅ ꯋꯥꯈꯜ ꯇꯧꯗꯨꯅ ꯂꯩꯔꯝꯃꯤ꯫ ꯀꯨꯞꯅ ꯋꯥꯈꯜ ꯇꯧꯔꯕ ꯇꯨꯡꯗ ꯊꯦꯀꯣꯅ, "ꯇꯥ ꯈꯣꯝꯕ, ꯁꯨꯝꯗꯧꯔꯁꯤ꯫ ꯍꯟꯗꯛꯇꯤꯅꯦ, ꯅꯨꯄꯤ ꯑꯃ ꯐꯪꯅꯕ ꯇꯥ ꯅꯥꯇꯦꯛꯀꯤꯅꯤ ꯍꯥꯏꯔꯒꯨꯝꯁꯤ꯫ ꯇꯥꯗꯒꯤꯅꯤ ꯍꯥꯏꯅ ꯍꯦꯛꯇ ꯈꯨꯝꯖꯤꯜꯂꯁꯤ꯫" "ꯀꯔꯤꯅꯣ ꯅꯪꯅ ꯍꯥꯏꯔꯤꯕꯗꯨꯕꯣ? ꯑꯩꯒꯤꯅꯦꯅ ꯑꯩꯉꯣꯟꯗ ꯑꯃꯨꯛ ꯂꯩꯒꯦ ꯍꯥꯏꯖꯤꯜꯂꯛꯂꯕꯗꯤ ꯀꯝꯗꯧꯕ? ꯍꯥ? ꯑꯩꯅꯤ ꯈꯜꯂꯒ ꯑꯩꯒꯤ ꯏꯃꯨꯡ ꯀꯥꯏꯕ ꯁꯣꯏꯗ꯭ꯔꯦꯅꯦ ꯑꯗꯨꯗꯤ꯫" "ꯑꯁ ꯇꯥꯗ, ꯑꯩꯅ ꯍꯥꯏꯗꯤ ꯇꯧꯁꯤꯟꯅꯔꯒ ꯅꯨꯄꯤꯗꯨ ꯅꯝꯗꯅ ꯆꯦꯜꯍꯜꯂꯁꯦ ꯍꯥꯏꯕꯅꯤꯗ꯫ ꯑꯗꯨꯒ ꯀꯣꯟꯅ ꯀꯣꯟꯅꯒꯤ ꯋꯥꯗꯨꯗꯤ ꯆꯦꯟꯕꯨ ꯆꯦꯜꯂꯕꯗꯤ ꯑꯗꯨꯝ ꯅꯨꯄꯤꯗꯨꯅ ꯌꯥꯔꯛꯂꯗꯧꯗꯨꯕꯣ꯫" "ꯑꯁ, ꯑꯗꯨꯕꯨ ꯌꯥꯒꯗ꯭ꯔꯅꯦ?" "ꯆꯦꯟꯕꯨ ꯆꯦꯜꯂꯕꯗꯤ ꯑꯗꯨꯝ ꯌꯥꯔꯛꯂꯗꯧꯅꯤꯁꯦ꯫ ꯍꯣꯏꯁꯦ, ꯑꯗꯨꯃꯥꯏꯅ ꯍꯦꯛ ꯇꯧꯔꯁꯤ꯫" ꯍꯥꯏꯅ ꯃꯈꯣꯏ ꯑꯅꯤꯗꯨ ꯂꯣꯟꯅ ꯈꯟꯅꯔꯒ ꯅꯨꯄꯤ ꯑꯃꯃꯨꯛ ꯊꯤꯔꯕ ꯇꯨꯡꯗ ꯅꯨꯄꯤꯗꯨ ꯍꯦꯛ ꯂꯩꯔꯦ ꯍꯥꯏꯕꯒ ꯅꯨꯄꯤ ꯎꯅꯕꯅꯤ ꯍꯥꯏꯅ ꯂꯥꯛꯂꯝꯃꯤ꯫ ꯍꯟꯗꯛꯁꯨ ꯅꯨꯄꯤ ꯎꯅꯕ ꯂꯥꯛꯄꯗꯨꯗ ꯅꯨꯄꯤ ꯑꯗꯨꯅ ꯅꯣꯛꯃꯤ ꯅꯣꯛꯃꯤ ꯇꯧꯗꯨꯅ ꯊꯦꯀꯣꯗ, "ꯊꯦꯀꯣ ꯏꯕꯨꯡꯉꯣ, ꯅꯪꯅ ꯑꯩꯒꯤ ꯅꯨꯄꯥꯅꯤ ꯍꯥꯏꯅ ꯁꯤꯜꯂꯤꯕꯁꯤꯕꯨ ꯑꯥꯗꯒꯤ ꯃꯁꯥ ꯌꯥꯝꯅ ꯅꯥꯟꯕ ꯃꯤ ꯈꯔ ꯀꯨꯂꯩ ꯀꯨꯆꯨ ꯑꯣꯏꯕ ꯅꯨꯄꯥꯁꯤ ꯅꯠꯇ꯭ꯔꯣ?" ꯊꯦꯀꯣ ꯅꯨꯄꯤꯗꯨꯅ ꯍꯥꯏꯔꯤꯕꯗꯨ ꯈꯣꯝꯕꯅꯤ ꯍꯥꯏꯕ ꯈꯪꯂꯕꯅꯤ꯫ ꯑꯗꯨꯅ ꯑꯗꯨꯃꯛ ꯅꯣꯛꯃꯤ ꯅꯣꯛꯃꯤ ꯇꯧꯗꯨꯅ, "ꯑꯧ, ꯃꯥꯅꯤ ꯏꯆꯦ꯫ ꯑꯗꯣ ꯏꯆꯦꯕꯨ ꯅꯧꯄꯥꯜꯅ ꯁꯤꯜꯂꯤꯕ ꯅꯨꯄꯥ ꯑꯁꯤꯕꯨ?" "ꯏꯕꯣ, ꯑꯁꯤꯕꯨ ꯑꯣꯏꯔꯗꯤ ꯑꯗꯨꯝ ꯌꯥꯔꯦꯗ꯫ ꯑꯗꯣ ꯑꯁꯤꯕꯨ ꯑꯣꯏꯔꯗꯤ ꯑꯗꯨꯝ ꯉꯁꯤ ꯆꯦꯜꯂꯁꯨ ꯀꯥꯏꯗ꯭ꯔꯦꯗ꯫" "ꯑꯁꯦꯡꯕꯔꯣ ꯏꯆꯦꯅ ꯍꯥꯏꯁꯤꯕꯣ?" "ꯊꯦꯀꯣ ꯏꯕꯨꯡꯉꯣ, ꯅꯆꯦꯅꯕꯨ ꯀꯔꯝꯕ ꯀꯥꯟꯗ ꯑꯣꯏꯗꯕ ꯉꯥꯡꯕ ꯌꯥꯎꯈ꯭ꯔꯒꯦ? ꯑꯩꯅ ꯍꯥꯏꯔꯤꯁꯦ ꯑꯁꯦꯡꯕꯅꯤ, ꯑꯁꯦꯡꯕ꯫" "ꯏꯆꯦ, ꯑꯗꯨ ꯑꯣꯏꯔꯗꯤ ꯄꯥꯎꯁꯦ ꯑꯩ ꯑꯝꯇ ꯇꯝꯂꯨꯈꯤꯒꯦ꯫" ꯆꯠꯂꯣ ꯆꯠ, ꯇꯝꯂꯨꯔꯣ꯫" "ꯍꯣꯏ ꯏꯆꯦ, ꯑꯝꯇ ꯇꯝꯂꯨꯈꯤꯒꯦ꯫" ꯍꯥꯏꯅ ꯊꯦꯀꯣ ꯅꯨꯄꯤꯗꯨꯅ ꯌꯥꯔꯦ ꯍꯥꯏꯕꯗꯨꯗ ꯄꯥꯎꯗꯨ ꯇꯝꯕꯅꯤ ꯍꯥꯏꯅ ꯆꯦꯟꯈꯤꯔꯝꯃꯤ꯫ ꯁꯣꯝꯗ ꯁꯤꯡꯒꯥꯔꯩꯗꯤ ꯃꯥꯒꯤ ꯍꯥꯏꯅꯔꯤꯕ ꯅꯨꯄꯥꯗꯨ ꯈꯣꯝꯕꯅꯤ ꯈꯟꯗꯅ ꯋꯥꯈꯜ ꯅꯨꯡꯉꯥꯏꯅ ꯅꯣꯛꯃꯤ ꯅꯣꯛꯃꯤ ꯇꯧꯗꯨꯅ ꯂꯩꯔꯝꯃꯤ꯫ ꯑꯁꯣꯝꯗꯅ ꯊꯦꯀꯣꯗꯨ ꯄ꯭ꯔꯞ ꯄ꯭ꯔꯞ ꯆꯦꯜꯂꯛꯂꯒ ꯇꯍꯥ ꯇꯍꯥ, "ꯇꯥ ꯈꯣꯝꯕ, ꯇꯥ ꯈꯣꯝꯕꯧ, ꯀꯩꯗꯧꯔꯒꯦꯅꯦ ꯅꯪꯕꯣ?" "ꯌꯥꯔꯦ, ꯌꯥꯔꯦꯕ꯫" "ꯀꯩꯅꯣ ꯌꯥꯔꯤꯕꯣ?" "ꯆꯦꯟꯕ ꯌꯥꯔꯦꯕ꯫" "ꯍꯥ, ꯑꯁꯦꯡꯕ꯭ꯔꯥ ꯍꯥꯏꯁꯤꯕꯣ?" "ꯍꯣꯏꯅꯦ꯫" "ꯐꯔꯦ, ꯑꯗꯨꯗꯤ ꯍꯦꯛꯇ ꯆꯦꯜꯍꯜꯂꯁꯤ꯫ ꯑꯗꯨꯗꯤ ꯑꯁꯣꯝꯗ ꯑꯃꯨꯛꯇ ꯍꯥꯏꯔꯨꯈꯤꯒꯦꯀꯣ ꯑꯃꯨꯛ꯫ ꯆꯠꯂꯨ, ꯆꯠꯂꯨ, ꯍꯥꯏꯔꯨꯔꯣ꯫" ꯍꯥꯏꯅ ꯑꯗꯨꯝ ꯍꯦꯛꯇ ꯀꯅꯥꯅꯣ ꯀꯔꯤꯅꯣ ꯍꯥꯏꯕ ꯍꯪꯗꯅ ꯑꯗꯨꯃꯛ ꯆꯦꯜꯂꯝꯃꯤ꯫ ꯇꯨꯡꯗꯗꯤ ꯀꯔꯤ ꯑꯣꯏꯒꯅꯤ ꯈꯪꯗ ꯁꯤꯡꯒꯥꯔꯩꯗꯨ ꯑꯗꯨꯃꯛ ꯅꯥꯇꯦꯛꯀꯤ ꯀꯥꯗ ꯐꯝꯃꯤ꯫ ꯉꯥꯏꯍꯥꯛꯀꯤ ꯇꯨꯡꯗ ꯅꯥꯇꯦꯛꯁꯨ ꯇꯞꯅ ꯏꯀꯥꯏ ꯏꯀꯥꯏ ꯆꯪꯂꯛꯄꯗ ꯁꯤꯡꯒꯥꯔꯩ ꯅꯥꯇꯦꯛ ꯎꯕꯗ ꯏꯈꯪ ꯈꯪꯅ, "ꯏ, ꯅꯪꯗꯤ ꯁꯤꯗ ꯀꯩꯗꯧꯕ ꯆꯪꯂꯛꯏꯕ?" "ꯀꯩ, ꯁꯤ ꯑꯩꯒꯤ ꯀꯥꯅꯤ ꯀꯩ꯫ ꯑꯁꯤꯗ ꯆꯪꯗꯅ ꯑꯩꯕꯨ ꯀꯥꯏ ꯆꯪꯗꯧꯔꯤꯒꯦ?" "ꯀꯩꯅꯣ ꯍꯥꯏꯁꯤꯕꯣ? ꯑꯩꯅ ꯆꯦꯜꯂꯤꯁꯤꯕꯨ?" "ꯑꯩꯉꯣꯟꯗꯅꯤ ꯀꯩꯅꯣ꯫" "ꯀꯩꯅꯣ ꯍꯥꯏꯁꯤꯕꯣ? ꯑꯩ ꯉꯝꯃꯣꯏ, ꯑꯩ ꯉꯝꯃꯣꯏꯕ꯫ ꯅꯨꯄꯥ ꯑꯣꯟꯅꯔꯦ꯫ ꯑꯩ ꯂꯩꯕ ꯉꯝꯃꯣꯏ, ꯉꯝꯃꯣꯏ ꯑꯩ꯫" "ꯀꯩꯅꯣ ꯅꯪꯅ ꯍꯥꯏꯔꯤ ꯃꯌꯥꯝꯗꯨꯕꯣ?" "ꯃꯥꯏ ꯊꯦꯀꯣ ꯍꯥꯏꯗꯨꯅꯗꯤ ꯃꯁꯥ ꯅꯥꯟꯕ ꯅꯨꯄꯥꯗꯨꯅꯤ ꯍꯥꯏꯕꯗꯨꯗ ꯑꯩꯗꯤ ꯍꯔꯥꯎ ꯍꯔꯥꯎ ꯂꯥꯛꯄꯒꯤ ꯋꯥꯅꯤ꯫ ꯑꯩ ꯉꯝꯃꯣꯏꯕ꯫ ꯍꯧꯖꯤꯛꯃꯛ ꯑꯩꯕꯨ ꯌꯨꯝꯗ ꯊꯤꯜꯂꯣꯕ꯫" "ꯅꯨꯃꯤꯠ ꯇꯥꯗꯣꯔꯀꯥꯟꯁꯤꯗ꯫" "ꯑꯗꯨ ꯑꯣꯏꯔꯒ ꯃꯁꯥ ꯅꯥꯟꯕ ꯅꯨꯄꯥꯗꯣ ꯅꯃꯥꯟꯅꯕꯗꯣ ꯀꯧꯋꯣ꯫ ꯑꯩꯗꯤ ꯃꯉꯣꯟꯗꯅꯤ ꯍꯥꯏꯅ ꯆꯦꯜꯂꯤꯕꯅꯤ꯫ ꯑꯩ ꯃꯉꯣꯟꯗ ꯅꯠꯇ꯭ꯔꯕꯗꯤ ꯆꯦꯟꯕ ꯉꯝꯃꯣꯏꯕ꯫ ꯌꯥꯝ ꯊꯨꯅ ꯀꯧꯋꯣꯕ꯫" "ꯀꯥꯏꯗꯒꯤꯅꯣ? ꯌꯥꯔꯣꯏ꯫ ꯃꯥꯗꯤ ꯃꯤ ꯃꯇꯨ ꯃꯆꯥ ꯂꯩꯕ ꯃꯤꯗꯨꯕꯨ꯫" "ꯑꯗꯨ ꯑꯗꯥ ꯑꯝꯇ ꯈꯪꯗꯦ꯫ ꯑꯩꯗꯤ ꯍꯧꯖꯤꯛꯃꯛ ꯅꯃꯥꯟꯅꯕꯗꯣ ꯀꯧ ꯍꯥꯏꯔꯤꯕꯁꯤꯅꯤ꯫ ꯌꯥꯝ ꯊꯨꯅ ꯀꯧꯋꯣꯕ꯫" ꯍꯥꯏꯅ ꯑꯃꯨꯛꯇꯣꯏꯕ ꯅꯥꯇꯦꯛꯅ ꯊꯦꯝꯕꯒ ꯌꯥꯗ ꯀꯞꯄ ꯂꯥꯎꯕꯒ ꯑꯃꯨꯛꯇꯣꯏꯕ ꯂꯣꯏꯔꯝꯃꯤ꯫ ꯃꯇꯧꯗꯨꯗ ꯅꯥꯇꯦꯛꯁꯨ ꯇꯧꯐꯝ ꯈꯪꯗ ꯑꯉꯥꯡꯗ ꯃꯇꯥꯎ ꯈꯣꯝꯕꯗꯨ ꯀꯧꯔꯛꯎ ꯍꯥꯏꯅ ꯊꯥꯔꯝꯃꯤ꯫ ꯂꯥꯏꯕꯛ ꯊꯤꯕꯗꯤ ꯑꯉꯥꯡ ꯑꯗꯨꯅ ꯍꯦꯛ ꯂꯥꯛꯄꯗ ꯈꯣꯝꯕꯗꯤ ꯊꯦꯡꯅꯗ ꯂꯥꯏꯕꯤꯒ ꯑꯣꯏꯅ ꯊꯦꯡꯅꯔꯝꯃꯤ꯫ ꯑꯉꯥꯡ ꯑꯗꯨꯅ ꯅꯥꯇꯦꯛꯅ ꯈꯣꯝꯕꯕꯨ ꯂꯥꯛꯇꯕ ꯌꯥꯗꯦ ꯍꯥꯏꯔꯛꯏ ꯍꯥꯏꯕꯗꯨ ꯇꯥꯕꯗ ꯍꯥꯏꯐꯦꯠ ꯆꯤꯡꯅꯅ, "ꯀꯔꯤꯒꯤꯅꯤ ꯍꯥꯏꯒꯦ ꯑꯁꯨꯛ ꯊꯦꯡꯂꯀꯥꯟꯁꯤꯗꯕꯣ?" "ꯅꯨꯄꯤꯗꯣ ꯊꯦꯝꯕ ꯌꯥꯗ꯭ꯔꯦ, ꯑꯝꯇ ꯂꯥꯛꯑꯣꯅ ꯍꯥꯏꯔꯛꯏ꯫" "ꯀꯅꯥꯅꯣ ꯅꯨꯄꯤꯑꯕꯣ? ꯀꯩꯅꯣ ꯊꯦꯝꯕ ꯌꯥꯗꯦ ꯀꯥꯏꯅ ꯍꯥꯏꯔꯤꯕꯗꯨꯕꯣ?" "ꯈꯨꯔꯥ ꯅꯥꯇꯦꯛꯅ ꯆꯦꯜꯂꯛꯄ ꯅꯨꯄꯤꯗꯣ꯫" "ꯀꯩꯅꯣꯅꯦ?" ꯍꯥꯏꯔꯤꯉꯩ ꯇꯥꯂꯛꯇꯨꯗ ꯈꯣꯝꯕꯁꯨ ꯏꯃꯨꯡꯗꯒꯤ ꯍꯦꯛ ꯊꯣꯛꯂꯛꯂꯝꯃꯤ꯫ ꯃꯥꯗꯤ ꯍꯥꯏꯅꯔꯤꯕ ꯄꯨꯝꯕ ꯑꯃꯗ ꯇꯥꯍꯧꯗꯕꯅꯤꯅ ꯀꯩꯁꯨ ꯈꯟꯗ, "ꯍꯩ, ꯑꯕꯨꯡꯉꯣ, ꯀꯔꯤ ꯇꯧꯔꯦ ꯍꯥꯏꯕꯅꯣ?" "ꯅꯨꯄꯤꯗꯣ ꯊꯦꯝꯕ ꯌꯥꯗ꯭ꯔꯦ, ꯑꯝꯇ ꯂꯥꯛꯑꯣꯅ ꯍꯥꯏꯔꯛꯏ꯫" "ꯑꯁ, ꯂꯣꯏꯔꯦꯗꯅ꯫ ꯀꯔꯤꯒꯤ ꯂꯣꯏꯕꯅꯣ? ꯍꯧꯕꯗ ꯉꯥꯏꯔꯤꯌꯦ꯫ ꯂꯥꯎ, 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 ꯑꯩꯒ ꯂꯣꯏꯅꯅ ꯆꯠꯁꯤ ꯂꯥꯎ꯫ ꯌꯥꯔꯦ, ꯅꯪ ꯂꯩꯍꯧꯔꯣ, ꯑꯩ ꯏꯇꯣꯝ ꯆꯠꯀꯦ꯫ ꯀꯔꯤꯒꯤ ꯌꯥꯕ? ꯂꯥꯎ, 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 ꯑꯩꯒ ꯂꯣꯏꯅꯅ ꯆꯠꯁꯤ ꯂꯥꯎꯕ꯫ ꯌꯥꯔꯦ ꯍꯥꯏꯕꯅꯦ, ꯑꯩ ꯏꯇꯣꯝ ꯆꯠꯀꯦꯕ꯫ ꯀꯔꯤꯒꯤ ꯌꯥꯕ? ꯂꯥꯎ! ꯍꯥꯏꯗꯅ ꯅꯝꯗꯅ ꯂꯥꯏꯕꯤꯅ ꯃꯄꯨꯔꯣꯏꯕꯕꯨ ꯆꯤꯡꯂꯒ ꯄꯨꯅꯕ ꯇꯧꯔꯝꯃꯤ꯫ ꯈꯣꯝꯕꯁꯨ ꯁꯣꯏꯕ ꯇꯥꯔꯦ ꯈꯟꯅ ꯀꯟꯅ ꯌꯥꯜꯂꯝꯃꯤ꯫ ꯃꯇꯧꯗꯨꯗ ꯄꯥꯎ ꯍꯥꯏꯕ ꯂꯥꯛꯄ ꯑꯉꯥꯡꯗꯨꯗꯤ ꯃꯆꯤꯟ ꯈꯨꯝꯂꯒ ꯅꯣꯛꯄ ꯈꯥꯡꯂꯝꯃꯤ꯫ ꯌꯥꯟꯕꯅꯒ ꯀꯥꯟꯅꯔꯣꯏꯌꯦ꯫ ꯂꯥꯛꯑꯣ, ꯆꯠꯁꯤꯗꯤꯀꯣ, ꯂꯥꯛꯑꯣꯕ꯫ ꯑꯁ, ꯅꯪ ꯂꯥꯛꯇ꯭ꯔꯁꯨ ꯌꯥꯔꯦ, ꯏꯇꯣꯝ ꯆꯠꯂꯒꯦꯕ꯫ ꯀꯔꯤꯒꯤ ꯌꯥꯕ? ꯅꯃꯥꯟꯅꯕꯅ ꯅꯨꯄꯤ ꯆꯦꯜꯂꯕꯗꯤ ꯑꯩꯁꯨ ꯍꯪꯕ ꯆꯠꯐꯝ ꯊꯣꯛꯇ꯭ꯔꯣ? ꯑꯗꯨꯅ ꯂꯥꯎ, ꯄꯨꯟꯅ ꯆꯠꯁꯤ ꯂꯥꯛꯑꯣꯕ꯫ ꯍꯥꯏꯅ ꯍꯦꯛꯇ ꯂꯥꯏꯕꯤꯅ ꯅꯝꯗꯅ ꯃꯄꯨꯔꯣꯏꯕꯕꯨ ꯆꯤꯡꯂꯒ ꯃꯇꯥꯎꯒꯤ ꯃꯌꯨꯝ ꯇꯝꯅ ꯄꯨꯈꯤꯔꯝꯃꯤ꯫ ꯃꯇꯥꯎꯍꯣꯏꯒꯤ ꯌꯨꯝ ꯌꯧꯔꯕꯗ ꯃꯥꯡꯒꯣꯜ ꯗꯥꯔꯤ ꯃꯄꯥꯟꯗꯨꯗ ꯇꯧꯐꯝ ꯈꯪꯗ ꯈꯣꯝꯕꯗꯨ ꯃꯀꯣꯛ ꯍꯣꯠꯂꯒ, "ꯑꯁ, ꯅꯨꯄꯤ ꯅꯪꯕꯨ꯫ ꯑꯗꯨ ꯑꯗꯥ ꯇꯧ ꯂꯩꯔꯅꯨ, ꯆꯠꯂꯣ, ꯆꯪꯉꯣꯕ꯫" "ꯍꯣꯏꯁꯦ꯫" ꯍꯥꯏꯅ ꯃꯥꯡꯒꯣꯜꯗꯨ ꯀꯥꯈꯠꯂꯒ ꯊꯣꯡꯖꯤꯜꯗ ꯂꯦꯞꯂꯒ ꯌꯥꯝ ꯀꯟꯅꯗꯤ ꯅꯠꯇꯕꯤꯗ, "ꯏꯇꯥꯎ, ꯏꯇꯥꯎ!" ꯑꯃꯗꯨꯁꯨ ꯇꯧꯐꯝ ꯈꯪꯗ ꯂꯩꯔꯝꯕꯗꯨꯒ ꯀꯧꯔꯛꯄꯗꯨꯗ ꯇꯍꯥ ꯇꯍꯥ ꯊꯣꯡꯗꯨ ꯐꯠ ꯍꯥꯡꯂꯒ ꯀꯅꯥ ꯂꯩ ꯂꯩꯇ ꯌꯦꯡꯗꯦ ꯍꯦꯛꯇ, "ꯅꯪ ꯀꯧ, ꯅꯪ ꯀꯧꯗꯅ ꯅꯪꯒ ꯆꯦꯟꯅꯤ ꯇꯧ ꯂꯩꯔꯝꯃꯤ꯫ ꯑꯁ, ꯂꯣꯏꯔꯦꯗꯅ, ꯑꯩꯒꯤ ꯅꯨꯄꯤ ꯌꯥꯎꯔꯤꯌꯦ꯫ ꯀꯩꯅꯣ ꯍꯥꯏꯁꯤꯕꯣ? ꯀꯔꯥꯏꯅꯣ ꯅꯨꯄꯤ ꯍꯥꯏꯗꯣ? ꯀꯔꯥꯏꯅꯣꯕ?" "ꯑꯩꯒꯤ ꯀꯥꯗ ꯂꯩꯕ, ꯅꯪ ꯆꯪꯂꯒ ꯑꯝꯇ ꯊꯦꯝꯃꯨ꯫" "ꯅꯣꯏꯁꯤꯗꯤꯕ!" ꯈꯛ ꯍꯥꯏꯔꯝꯂꯒ ꯂꯥꯏꯕꯤꯗꯨ ꯀꯥꯗꯨꯗ ꯆꯪꯈꯤꯔꯝꯃꯤ꯫ ꯑꯗꯨꯒ ꯃꯥꯅ ꯊꯣꯛꯄ ꯍꯥꯏꯅꯕꯗꯒꯤ ꯅꯨꯄꯤꯗꯨ ꯅꯨꯃꯤꯠꯇꯨꯃꯗꯤ ꯑꯗꯨꯝ ꯂꯩꯔꯝꯃꯤ꯫ ꯑꯗꯨꯕꯨ ꯅꯣꯡ ꯍꯦꯛ ꯉꯥꯟꯕꯒ ꯂꯩꯕ ꯉꯝꯂꯔꯣꯏ ꯍꯥꯏꯅ ꯆꯠꯈꯤꯔꯝꯃꯤ꯫ ꯇꯧꯔꯤꯕ ꯃꯇꯧꯗꯨꯗ ꯃꯇꯥꯎ ꯑꯅꯤꯗꯨ ꯇꯧꯐꯝ ꯈꯪꯗ ꯃꯤꯒꯤ ꯃꯃꯥꯡꯗꯁꯨ ꯏꯀꯥꯏꯕꯣꯏ ꯀꯩꯕꯣꯏ꯫ "ꯑꯁ, ꯍꯟꯗꯛꯀꯤ ꯃꯇꯥꯡꯁꯤꯗꯤ ꯑꯩꯅ ꯏꯀꯥꯏꯕꯅ ꯂꯣꯏꯔꯕꯅꯤ꯫ ꯈꯨꯜ ꯂꯩꯀꯥꯏꯅꯒ ꯍꯥꯏꯅ ꯉꯥꯡꯅꯔꯤ ꯃꯌꯥꯝꯁꯤ ꯇꯥꯕꯗ꯫" "ꯇꯥꯗ, ꯀꯩꯝꯇ ꯈꯜꯂꯨꯔꯅꯨ꯫ ꯃꯁꯤꯒꯤ ꯅꯨꯄꯥꯁꯤꯅ ꯇꯧꯕ ꯑꯃ ꯅꯥꯇꯩ ꯋꯥꯌꯣꯡ ꯏꯆꯥ ꯆꯥꯗꯕꯅꯤ꯫" "ꯏꯔꯥ, ꯅꯪꯅ ꯀꯔꯤ ꯈꯪꯗꯅ?" "ꯈꯪꯕꯒꯤꯅꯤ ꯍꯥꯏꯔꯤꯁꯦ꯫ ꯑꯗꯣ ꯑꯁꯤꯅ ꯑꯁꯤ ꯑꯣꯏꯈ꯭ꯔꯦ꯫ ꯑꯩꯁꯨꯅꯦ, ꯃꯈꯣꯏ ꯃꯄꯥꯅ ꯇꯥꯗꯒꯤ ꯅꯨꯄꯤ ꯊꯤꯕꯒꯤ ꯋꯥ ꯍꯥꯏꯕꯗꯨꯗ ꯑꯁꯣꯝꯗ ꯏꯄꯥꯝꯂꯣꯝꯗ ꯋꯥ ꯂꯣꯏꯅ ꯇꯥꯟꯅꯕ ꯂꯣꯏꯔꯕꯅꯤ꯫ ꯑꯗꯨꯒ ꯃꯁꯤꯗ ꯃꯥꯅ ꯑꯩ ꯑꯄꯥ ꯁꯥꯗꯅ ꯂꯣꯏꯅ ꯃꯊꯤꯕꯣꯡ ꯃꯔꯤꯟ ꯊꯣꯛꯍꯜꯂꯝꯂꯤꯅ ꯇꯧꯔꯤꯁꯦ꯫" "ꯌꯥꯔꯦꯗ ꯏꯕꯦꯝ, ꯍꯥꯏꯗꯣꯛꯈ꯭ꯔꯣ꯫ ꯑꯩꯅꯦ ꯃꯤꯒꯤ ꯃꯃꯥꯡꯗ ꯏꯀꯥꯏꯕ ꯑꯃ ꯑꯗꯨꯝ ꯌꯥꯎꯔꯦ꯫" "ꯇꯥꯗ, ꯑꯁꯨꯝꯅ ꯍꯥꯏꯕꯤꯅꯨ꯫ ꯅꯨꯄꯤꯗꯣ ꯀꯅꯥꯅꯣ ꯀꯔꯤꯅꯣ ꯍꯥꯏꯕ ꯀꯨꯞꯅ ꯊꯤꯗꯣꯛꯂꯕ ꯇꯨꯡꯗ, ꯅꯨꯄꯤꯗꯨꯅꯁꯨ ꯇꯥꯗꯒꯤ ꯐꯤꯕꯝ ꯃꯨꯟꯅ ꯈꯪꯂꯕ ꯇꯨꯡꯗ ꯌꯥꯅꯔꯕꯅꯤ꯫ ꯍꯟꯗꯛꯇꯤ ꯀꯩꯁꯨ ꯑꯁꯣꯏ ꯑꯉꯥꯝ ꯌꯥꯎꯗꯧꯕ ꯅꯠꯇꯦ꯫ ꯑꯗꯨꯒ ꯏꯆꯥ ꯊꯣꯏꯕꯕꯨꯁꯨ ꯃꯁꯥ ꯁꯛꯅ ꯅꯥꯎꯌꯣꯛ ꯅꯥꯎꯀꯣꯟꯕꯤꯒꯗꯕ ꯅꯨꯄꯤꯅꯤ꯫ ꯅꯥꯇꯦꯛ ꯃꯥꯒꯤ ꯃꯔꯝꯗꯁꯨ ꯃꯨꯟꯅ ꯈꯪꯂꯕ ꯃꯇꯨꯡ ꯃꯆꯥꯕꯨꯁꯨ ꯌꯦꯡꯁꯤꯟꯕꯤꯕ ꯉꯝꯅꯤ ꯍꯥꯏꯕꯗꯨꯗ ꯌꯥꯔꯒꯦ ꯈꯜꯂꯝꯃꯤ꯫ ꯑꯗꯨꯅ ꯇꯞꯅ, "ꯐꯔꯦ, ꯑꯗꯨꯗꯤ ꯏꯆꯜꯅ ꯃꯗꯨ ꯁꯣꯏꯗꯅꯕ ꯃꯗꯨꯒꯤ ꯗꯥꯏꯇꯗꯨ ꯈꯔ ꯂꯧꯕꯤꯔꯣꯅꯦ꯫" "ꯇꯥꯗ, ꯑꯗꯨꯒꯤꯗꯤ ꯀꯔꯤꯝꯇ ꯈꯟꯕꯤꯔꯨꯔꯅꯨ, ꯅꯆꯜꯅ ꯐꯅꯕ ꯂꯣꯏꯅ ꯁꯤꯟꯖꯒꯦ꯫" ꯍꯥꯏꯅ ꯑꯗꯨꯝꯅ ꯂꯥꯏꯕꯤꯅ ꯁꯤꯟꯗꯨꯅ ꯅꯥꯇꯦꯛꯁꯨ ꯅꯨꯄꯤ ꯑꯃ ꯊꯤꯖꯤꯟꯕꯤꯗꯨꯅ ꯏꯪꯅ ꯆꯤꯛꯅ ꯂꯩꯈꯤꯔꯝꯃꯤ꯫